الحمد لله رب العالمين، والصلاة والسلام على سيد الأنبياء والمرسلين. أما بعد، أعوذ بالله من الشيطان الرجيم. بسم الله الرحمن الرحيم. ولا تهنوا ولا تحزنوا وأنتم الأعلون إن كنتم مؤمنين. ꯑꯜꯂꯥꯍ ꯔꯕꯨꯜ ꯏꯖꯠꯅ ꯏꯟꯁꯥꯟ ꯃꯤꯑꯣꯏꯕꯁꯤꯡ ꯑꯁꯤꯕꯨ ꯃꯍꯥꯛꯀꯤ ꯀꯂꯥꯝ ꯄꯥꯛ ꯑꯊꯣꯏꯕꯗ ꯍꯟꯅ ꯍꯟꯅ ꯅꯤꯡꯁꯤꯡꯂꯒ, ꯏꯟꯁꯥꯟ ꯃꯤꯑꯣꯏꯕꯒꯤ ꯃꯇꯤꯛ ꯃꯒꯨꯟ ꯑꯁꯤꯕꯨ ꯈꯪꯍꯜꯂꯒ, ꯑꯩꯈꯣꯏꯕꯨ ꯑꯆꯨꯝꯕ ꯂꯝꯕꯤꯒꯤ ꯃꯥꯏꯀꯩꯗ ꯀꯧꯁꯤꯜꯂꯤ꯫ ꯑꯩꯈꯣꯏ ꯑꯁꯤ ꯊꯥꯛ ꯋꯥꯡꯕ, ꯃꯍꯥꯛꯅ ꯁꯦꯝꯗꯣꯛꯈ꯭ꯔꯕ ꯃꯈꯂꯨꯛꯁꯤꯡ, ꯈꯨꯠꯁꯦꯝꯁꯤꯡꯒꯤ ꯃꯅꯨꯡꯗꯒꯤ ꯈ꯭ꯋꯥꯏꯗꯒꯤ ꯊꯥꯛ ꯋꯥꯡꯕꯅꯤ ꯍꯥꯏꯕꯁꯤ ꯑꯜꯂꯥꯍ ꯔꯕꯨꯜ ꯏꯖꯠꯅ ꯍꯟꯅ ꯍꯟꯅ ꯑꯩꯈꯣꯏꯗ ꯍꯥꯏꯕꯤꯔꯤ, ꯇꯥꯛꯄꯤꯔꯤ꯫ ꯑꯩꯈꯣꯏꯕꯨ ꯁꯦꯝꯗꯣꯛꯂ ꯃꯇꯨꯡꯗ ꯑꯜꯂꯥꯍ ꯔꯕꯨꯜ ꯏꯖꯠꯅ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝ ꯊꯥꯕꯤꯔꯛꯇꯨꯅ ꯑꯩꯈꯣꯏ ꯀꯅꯥꯅꯣ, ꯑꯩꯈꯣꯏ ꯀꯔꯝꯍꯥꯏꯅ ꯍꯤꯡꯒꯅꯤ, ꯇꯥꯏꯕꯪꯄꯥꯟ ꯑꯁꯤꯗ ꯑꯩꯈꯣꯏꯕꯨ ꯀꯔꯤꯒꯤꯗꯃꯛꯇ ꯊꯥꯔꯛꯈꯤꯕꯅꯣ, ꯊꯥꯕꯤꯔꯛꯈꯤꯕꯅꯣ ꯍꯥꯏꯕꯁꯤ ꯃꯌꯦꯛ ꯁꯦꯡꯅ, ꯃꯌꯦꯛ ꯂꯥꯅ ꯇꯥꯛꯄꯤ ꯇꯝꯕꯤꯍꯟꯕꯤꯔꯝꯃꯤ꯫ ꯃꯁꯤꯒꯤ ꯃꯇꯨꯡꯗ ꯏꯟꯁꯥꯟ ꯃꯤꯑꯣꯏꯕꯁꯤꯡ ꯑꯁꯤꯅ ꯑꯁꯨꯝ ꯑꯁꯨꯝ ꯗꯤꯟ ꯑꯁꯤꯗꯒꯤ ꯂꯥꯞꯊꯣꯔꯛꯄ, ꯗꯨꯅꯤꯌꯥ ꯇꯥꯏꯕꯪꯄꯥꯟ ꯑꯁꯤꯅ ꯑꯁꯨꯝ ꯑꯁꯨꯝ ꯐꯖꯔꯛꯄ, ꯑꯜꯂꯥꯍꯕꯨ ꯀꯤꯕ ꯋꯥꯠꯂꯛꯄ ꯑꯃꯗꯤ ꯇꯣꯏꯅ ꯇꯣꯏꯅ ꯑꯩꯒꯤ ꯃꯤꯠꯃꯥꯡꯗ ꯑꯁꯤꯕ ꯀꯌꯥ, ꯑꯦꯛꯁꯤꯗꯦꯟ, ꯈꯨꯗꯣꯡꯊꯤꯕ ꯀꯌꯥ ꯊꯣꯛꯂꯒ ꯂꯩꯔꯕ ꯃꯇꯝ ꯑꯁꯤꯗ ꯐꯥꯎꯕ ꯑꯩꯈꯣꯏꯁꯨ ꯅꯣꯡꯃ ꯑꯜꯂꯥꯍꯒꯤ ꯃꯥꯏꯀꯩꯗ ꯍꯟꯒꯗꯧꯔꯤꯕꯅꯤ, ꯑꯜꯂꯥꯍꯒꯤ ꯃꯅꯥꯛꯇ ꯑꯩꯈꯣꯏꯁꯨ ꯅꯣꯡꯃ ꯆꯠꯂꯒꯗꯕꯅꯤ ꯍꯥꯏꯕꯁꯤ ꯑꯩꯈꯣꯏꯅ ꯀꯩꯗꯧꯅꯨꯡꯗ ꯈꯟꯊꯕ ꯉꯝꯃꯛꯇ꯭ꯔꯦ꯫ ꯍꯧꯖꯤꯛ ꯍꯤꯡꯅꯔꯤꯕ ꯃꯍꯤꯡ ꯑꯁꯤꯅ ꯑꯩꯈꯣꯏꯒꯤ ꯃꯨꯁꯜꯃꯥꯟꯒꯤ ꯑꯦꯛꯇꯤꯡ ꯇꯧꯕ, ꯑꯦꯛꯇꯔ ꯉꯥꯛꯇ ꯉꯥꯏꯔꯕ ꯑꯩꯈꯣꯏꯅ ꯍꯧꯖꯤꯛ ꯍꯤꯡꯉꯤꯕ ꯃꯇꯝ ꯑꯁꯤꯗ, ꯍꯥꯏꯕꯗꯤ ꯈ꯭ꯋꯥꯏꯗꯒꯤ ꯍꯦꯟꯅ ꯊꯥꯛ ꯋꯥꯡꯕ ꯑꯦꯛꯇꯔ ꯍꯥꯏꯔꯒꯗꯤ ꯃꯇꯝ ꯑꯁꯤꯗ ꯍꯤꯡꯂꯤꯕ ꯃꯨꯁꯜꯃꯥꯟ ꯑꯩꯈꯣꯏ ꯑꯁꯤꯅꯦꯕ꯫ ꯀꯔꯤꯒꯤ? ꯑꯩꯈꯣꯏꯒꯤ ꯊꯕꯛ ꯊꯧꯔꯝ ꯑꯃ ꯐꯥꯎꯕꯅ ꯏꯁꯂꯥꯝꯒꯤ ꯑꯣꯏꯗꯕ, ꯑꯩꯈꯣꯏꯒꯤ ꯊꯕꯛ ꯊꯧꯔꯝ, ꯑꯩꯈꯣꯏꯒꯤ ꯋꯥꯈꯜꯂꯣꯟꯁꯤꯡ, ꯑꯩꯈꯣꯏꯒꯤ ꯀꯥꯔꯣꯕꯥꯔ ꯑꯃꯗꯤ ꯑꯩꯈꯣꯏꯅ ꯁꯦꯠꯂꯤꯕ, ꯆꯥꯔꯤꯕ, ꯑꯩꯈꯣꯏꯒꯤ ꯁꯝꯈꯥꯛ, ꯑꯩꯈꯣꯏꯒꯤ ꯋꯥꯉꯥꯡ ꯁꯉꯥꯡ ꯈꯨꯗꯤꯡꯃꯛ ꯑꯁꯤꯅ ꯑꯩꯈꯣꯏꯒꯤ ꯑꯇꯣꯞꯄ ꯀꯥꯡꯂꯨꯞꯁꯤꯡꯒꯤ ꯗꯨꯅꯤꯌꯥꯕꯨ ꯅꯨꯡꯁꯤꯕꯒꯤ, ꯁꯤꯔꯔꯣꯏꯗꯕ ꯃꯤꯑꯣꯏꯁꯤꯡꯒꯤ, ꯁꯤꯔꯔꯣꯏ ꯈꯟꯕ ꯃꯤꯑꯣꯏꯁꯤꯡꯒꯤ ꯃꯇꯧ ꯇꯝꯖꯕ ꯑꯣꯏꯕ, ꯑꯗꯨꯒ ꯃꯤꯡꯅ ꯀꯔꯤ? ꯑꯩꯈꯣꯏꯅ ꯍꯤꯡꯂꯤꯕꯁꯦ ꯃꯨꯁꯜꯃꯥꯟ, ꯃꯨꯁꯜꯃꯥꯟꯒꯤ ꯃꯤꯡꯗ ꯑꯩꯈꯣꯏꯅ ꯍꯤꯡꯕ꯫ ꯁꯨꯃꯥꯏꯅ ꯇꯧꯗꯅ ꯃꯨꯁꯜꯃꯥꯟ ꯃꯥꯜꯍꯟꯕꯒꯤ ꯎꯠꯄ, ꯃꯨꯁꯜꯃꯥꯟ ꯑꯃ ꯑꯣꯏꯅ ꯑꯩꯈꯣꯏ ꯏꯁꯥꯅ ꯏꯁꯥꯕꯨ ꯐꯣꯡꯗꯣꯛꯆꯕ, ꯃꯁꯤꯗꯗꯤ ꯍꯧꯖꯤꯛ ꯍꯤꯡꯂꯤꯕ ꯃꯨꯁꯜꯃꯥꯟ ꯑꯩꯈꯣꯏꯁꯤ ꯑꯋꯥꯡꯕ ꯊꯥꯛꯇ ꯂꯩ ꯍꯥꯏꯔꯤꯕ ꯍꯤꯔꯝ ꯑꯁꯤꯗꯗꯤ꯫ ꯑꯗꯨꯒ ꯑꯁꯦꯡꯕ ꯅꯨꯡꯒꯤ ꯑꯣꯏꯕ ꯋꯥꯍꯟꯊꯣꯛꯇ ꯌꯦꯡꯂꯛꯄ ꯃꯇꯝꯗꯗꯤ ꯑꯩꯈꯣꯏ ꯏꯁꯥ ꯏꯁꯥꯅ ꯑꯃꯨꯛꯇꯪ ꯈꯟꯊꯁꯤ꯫ ꯑꯜꯂꯥꯍ ꯔꯕꯨꯜ ꯏꯖꯠꯅ ꯍꯥꯏꯕꯤꯔꯤꯕ, ꯇꯥꯛꯄꯤꯔꯤꯕ ꯑꯃꯗꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯅ ꯇꯥꯏꯕꯪꯄꯥꯟ ꯑꯁꯤꯗ ꯂꯥꯛꯇꯨꯅ ꯇꯥꯛꯄꯤꯔꯝꯂꯤꯕ, ꯑꯗꯨꯒ ꯑꯩꯈꯣꯏꯅ ꯍꯤꯡꯂꯤꯕ ꯃꯍꯤꯡ ꯑꯁꯤꯒ ꯃꯥꯟꯅꯔꯤꯕ꯭ꯔꯥ, ꯆꯥꯟꯅ ꯆꯨꯅꯔꯤꯕ꯭ꯔꯥ ꯍꯥꯏꯕꯁꯤ ꯑꯩꯈꯣꯏꯅ ꯈꯟꯊꯕ ꯃꯇꯝꯗ ꯑꯗꯨꯃꯛ ꯚꯥꯞ ꯇꯥꯒꯅꯤ, ꯈꯪꯒꯅꯤ꯫ ولا تهنوا, ꯁꯣꯟꯊꯒꯅꯨ, ꯇꯟꯊꯒꯅꯨ꯫ ولا تحزنوا, ꯑꯃꯁꯨꯡ ꯑꯋꯥꯕ ꯆꯥꯒꯅꯨ꯫ وأنتم الأعلون, ꯑꯃꯁꯨꯡ ꯅꯈꯣꯏ ꯑꯁꯦ ꯊꯥꯛ ꯋꯥꯡꯕ, ꯈ꯭ꯋꯥꯏꯗꯒꯤ ꯊꯥꯛ ꯋꯥꯡꯕ ꯀꯥꯡꯕꯨꯅꯤ, ꯑꯊꯣꯏꯕ ꯀꯥꯡꯕꯨꯅꯤ꯫ إن كنتم مؤمنين, ꯀꯔꯤꯒꯨꯝꯕ ꯅꯈꯣꯏꯅ ꯃꯣꯃꯤꯟ ꯑꯣꯏꯔꯕꯗꯤ꯫ ꯑꯜꯂꯥꯍꯅ ꯍꯥꯏꯔꯤꯕꯁꯤ ꯀꯅꯥꯗꯅꯣ? ꯃꯣꯃꯤꯟꯁꯤꯡꯗꯅꯦꯕ꯫ ꯀꯔꯤꯒꯨꯝꯕ ꯅꯈꯣꯏꯅ ꯃꯣꯃꯤꯟ ꯑꯣꯏꯕ ꯇꯥꯔꯒꯗꯤ ꯅꯈꯣꯏ ꯑꯁꯤ ꯈ꯭ꯋꯥꯏꯗꯒꯤ ꯍꯦꯟꯅ ꯊꯥꯛ ꯋꯥꯡꯕ ꯀꯥꯡꯕꯨ ꯑꯣꯏꯒꯗꯕꯅꯤ, ꯅꯈꯣꯏꯕꯨ ꯀꯤꯕ ꯉꯥꯛꯇ ꯑꯣꯏꯒꯗꯕꯅꯤ꯫ ꯍꯥꯏꯕꯗꯤ ꯑꯔꯥꯟꯕ ꯈꯨꯗꯤꯡꯃꯛꯅ, ꯃꯤꯑꯣꯠ ꯃꯤꯅꯩꯕ ꯈꯨꯗꯤꯡꯃꯛꯅ, ꯍꯨꯔꯥꯟꯕ ꯈꯨꯗꯤꯡꯃꯛꯅ, ꯑꯔꯥꯟꯕ ꯇꯧꯕ, ꯐꯠꯇꯕ ꯇꯧꯕ ꯈꯨꯗꯤꯡꯃꯛꯅ ꯅꯈꯣꯏꯕꯨ ꯀꯤꯒꯗꯕꯅꯤ ꯍꯥꯏꯕꯒꯤ ꯋꯥꯍꯟꯊꯣꯛꯅꯦꯕ ꯍꯥꯏꯕꯤꯔꯤꯕ ꯑꯁꯤ꯫ ꯃꯁꯤ ꯀꯔꯝ ꯀꯥꯟꯗ ꯑꯣꯏꯒꯅꯤ? ꯑꯩꯈꯣꯏꯅ ꯑꯁꯦꯡꯕ ꯃꯣꯃꯤꯟ ꯑꯣꯏꯔꯕ ꯃꯇꯝ ꯑꯗꯨꯗꯅꯦꯕ ꯑꯩꯈꯣꯏ ꯍꯥꯏꯔꯤꯕ ꯊꯥꯛ ꯑꯁꯤ ꯑꯩꯈꯣꯏꯅ ꯐꯪꯒꯗꯧꯔꯤꯕ ꯑꯁꯤ꯫ ꯑꯩꯈꯣꯏꯅ ꯉꯁꯤ ꯍꯤꯡꯂꯤꯕ ꯃꯍꯤꯡ ꯑꯁꯤꯗ ꯑꯩꯈꯣꯏ ꯃꯣꯃꯤꯟ ꯑꯃ ꯑꯣꯏꯒꯅꯤ ꯈꯟꯕ꯭ꯔꯥ? ꯑꯩꯈꯣꯏꯅ ꯉꯁꯤ ꯅꯣꯡꯃ ꯅꯣꯡꯉꯥꯜꯂꯛꯄꯗꯒꯤꯅ ꯇꯨꯝꯗ꯭ꯔꯤ ꯐꯥꯎꯕꯒꯤ ꯃꯅꯨꯡ ꯑꯁꯤꯗ ꯑꯩꯈꯣꯏꯅ ꯍꯤꯡꯂꯤꯕ ꯄꯨꯟꯁꯤ ꯃꯍꯤꯡ ꯑꯁꯤ ꯀꯔꯤꯅꯣ? ꯑꯩꯈꯣꯏ ꯑꯃꯨꯛꯇꯪ ꯀꯨꯞꯅ ꯃꯨꯟꯅ ꯃꯤꯠ ꯇꯨꯝꯁꯤꯜꯂꯒ ꯈꯟꯊꯁꯤ꯫ ꯏꯁꯥꯅ ꯏꯁꯥꯕꯨꯗꯤ ꯃꯨꯁꯜꯃꯥꯟꯅꯤ ꯍꯥꯏꯔꯤꯕꯅꯤ, ꯑꯩꯈꯣꯏꯅ ꯉꯁꯤ ꯎꯔꯤꯕꯁꯦ ꯃꯤꯒꯤ ꯑꯁꯣꯏ ꯑꯔꯥꯟ ꯎꯕ, ꯀꯅꯥꯒꯨꯝꯕ ꯑꯃꯅ ꯇꯧꯊꯣꯔꯛꯄ ꯃꯇꯝꯗ ꯈꯨꯠ ꯊꯤꯜꯂꯒ ꯅꯣꯛꯅ ꯍꯧꯕ, ꯀꯔꯦꯝ ꯀꯊꯥꯏꯅ ꯍꯧꯕ, ꯁꯣꯏꯈꯤꯕ ꯑꯔꯥꯟꯕ ꯑꯣꯏꯔꯒꯅ ꯃꯗꯨꯕꯨ ꯚꯥꯏꯔꯦꯜ ꯆꯠꯍꯜꯍꯧꯅꯕ, ꯃꯗꯨꯕꯨ ꯃꯤꯌꯥꯝꯗ ꯈꯪꯍꯜꯍꯧꯅꯕ, ꯁꯟꯗꯣꯛꯍꯜꯍꯧꯅꯕ ꯍꯥꯏꯔꯤꯕ ꯃꯨꯁꯜꯃꯥꯟ ꯑꯃꯒꯤꯗꯃꯛꯇ ꯌꯥꯝꯅ ꯇꯨꯀꯠꯆꯕ ꯊꯕꯛ ꯊꯧꯔꯝꯁꯤꯡ ꯑꯁꯤ ꯑꯩꯈꯣꯏꯒꯤ ꯃꯅꯨꯡꯗ ꯉꯁꯤ ꯊꯥꯛ ꯋꯥꯡꯅ ꯋꯥꯡꯅ ꯂꯩꯔꯤꯕꯅꯦꯕ꯫ ꯑꯃꯅ ꯑꯃꯕꯨ ꯍꯟꯊꯅ ꯈꯟꯕ, ꯍꯨꯔꯥꯟꯕ, ꯀꯔꯞꯁꯟ ꯇꯧꯕ, ꯍꯨꯔꯥꯟ ꯆꯤꯟꯊꯤ ꯇꯧꯕ, ꯁꯦꯟꯗꯣꯏ ꯆꯥꯕ, ꯗ꯭ꯔꯒ ꯀꯥꯔꯣꯕꯥꯔ ꯇꯧꯕ, ꯆꯤꯔꯣꯜ ꯆꯤꯈꯥ ꯇꯧꯕ, ꯃꯤꯋꯥ ꯉꯥꯡꯕ ꯍꯥꯏꯔꯤꯕ ꯊꯕꯛ ꯊꯧꯔꯝ ꯀꯌꯥ ꯑꯁꯤ ꯑꯩꯈꯣꯏꯒꯤ ꯃꯅꯨꯡꯗ ꯂꯩꯔꯤꯕꯅꯦꯕ꯫ ꯑꯩꯈꯣꯏꯒꯤ ꯏꯁꯂꯥꯝꯒꯤ ꯅꯤꯡꯊꯤꯔꯕꯤ ꯅꯨꯖꯥꯁꯤꯡꯅ ꯃꯁꯥꯒꯤ ꯑꯄꯥꯝꯕꯗ ꯍꯤꯡꯅꯔꯛꯄ, ꯄꯔꯗꯥ ꯄꯔꯗꯤ ꯂꯩꯔꯛꯇꯕ, ꯐꯦꯁꯕꯨꯛꯇ, ꯏꯟꯁꯇꯥꯒ꯭ꯔꯥꯝꯗ, ꯑꯃꯗ ꯑꯃꯗ ꯇꯧꯅꯤꯡꯕ ꯇꯧꯔꯒ ꯃꯄꯥ ꯃꯄꯨ ꯅꯥꯏꯗ꯭ꯔꯕ, ꯑꯩꯈꯣꯏꯒꯤ ꯖꯪꯒꯜꯗꯒꯤ ꯁꯥ ꯁꯟꯅ ꯄꯣꯛꯂꯛꯄꯒꯨꯝ, ꯑꯩꯈꯣꯏꯒꯤ ꯅꯣꯡ ꯆꯨꯕꯗ ꯌꯥꯎꯔꯛꯄꯒꯨꯝ, ꯈꯟꯗꯥꯟ ꯑꯧꯂꯥꯗ ꯑꯃꯠꯇ ꯂꯩꯇ꯭ꯔꯕꯒꯨꯝ, ꯏꯀꯥꯏ ꯏꯀꯤ ꯑꯃꯠꯇ ꯂꯩꯇꯅ, ꯁꯣꯁꯤꯌꯦꯜ ꯃꯤꯗꯤꯌꯥꯗꯅꯤ ꯈꯪꯗꯦ, ꯂꯩꯔꯛ ꯊꯣꯡꯒꯥꯟꯗꯅꯤ ꯈꯪꯗꯦ, ꯕꯖꯥꯔ ꯀꯩꯊꯦꯜꯗꯅꯤ ꯈꯪꯗꯦ, ꯃꯁꯝ ꯃꯅꯥ ꯊꯥꯗꯣꯛꯇꯨꯅ ꯃꯦꯀꯞ ꯐꯨꯜ ꯐꯨꯜ ꯇꯧꯁꯤꯜꯂꯒ ꯂꯩꯅꯤꯡ ꯃꯑꯣꯡꯗ ꯂꯩꯅꯔꯦ, ꯅꯨꯄꯤꯁꯨ ꯅꯨꯄꯥꯁꯨ꯫ ꯄꯩꯁꯥ ꯄꯥꯏꯕꯁꯨ, ꯏꯅꯥꯛ ꯈꯨꯟꯕꯁꯨ, ꯏꯖꯠ ꯂꯩ ꯍꯥꯏꯅ ꯂꯩꯔꯤꯕ ꯀꯥꯡꯕꯨꯁꯤꯡ, ꯃꯨꯁꯂꯤꯝꯁꯤꯡꯒꯤ ꯂꯤꯗꯔꯅꯦꯅ ꯃꯈꯣꯏ ꯂꯤꯗꯔꯒꯤ ꯃꯤꯡꯗ ꯂꯩꯔꯤꯕ ꯃꯈꯣꯏꯁꯤꯡ ꯑꯁꯤꯁꯨ ꯑꯇꯣꯞꯄꯗ ꯅꯣꯟꯖꯔꯒꯅꯦꯕ ꯃꯈꯣꯏꯅ ꯑꯩꯈꯣꯏꯅ ꯍꯤꯡꯂꯤꯕ ꯑꯁꯤꯁꯨ꯫ ꯏꯁꯂꯥꯝꯒ ꯈ꯭ꯋꯥꯏꯗꯒꯤ ꯌꯦꯛꯅꯕ ꯄꯣꯠꯁꯛ ꯍꯥꯏꯔꯒꯗꯤ ꯃꯤꯅꯥꯏ ꯑꯣꯏꯕ꯫ ꯑꯩꯈꯣꯏꯒꯤ ꯃꯤꯅꯥꯏ ꯍꯥꯏꯕꯁꯤ ꯀꯅꯥꯒꯨꯝꯕ ꯑꯃꯒꯤ ꯃꯈꯥꯗ ꯇꯣꯂꯣꯞ ꯆꯥꯔꯒ, ꯀꯅꯥꯒꯨꯝꯕ ꯑꯃꯒꯤ ꯃꯤꯅꯥꯏ ꯑꯣꯏꯅ ꯁꯦꯕꯥꯔꯣꯏ ꯑꯣꯏꯅ ꯂꯩꯔꯒ ꯁꯦꯕꯥ ꯇꯧꯕꯗꯨ ꯈꯛ ꯅꯠꯇꯦ꯫ ꯑꯩꯈꯣꯏꯒꯤ ꯋꯥꯈꯜꯂꯣꯟꯒꯤ ꯃꯤꯅꯥꯏ, ꯊꯃꯣꯏꯗ ꯀꯤꯕ, ꯑꯩꯅ ꯁꯨꯃꯥꯏꯅ ꯇꯧꯔꯨꯗ꯭ꯔꯒꯗꯤ, ꯃꯈꯣꯏꯅ ꯌꯥꯅꯕ ꯆꯠꯇ꯭ꯔꯒꯗꯤ, ꯃꯈꯣꯏꯅ ꯍꯥꯏꯔꯤꯕ ꯂꯝꯕꯤ ꯑꯁꯤꯗ ꯆꯠꯇ꯭ꯔꯕ, ꯃꯈꯣꯏꯒꯤ ꯃꯑꯣꯡ ꯑꯁꯤꯗ ꯇꯧꯗ꯭ꯔꯒꯗꯤ ꯑꯩꯉꯣꯟꯗ ꯑꯀꯥꯏꯕ ꯂꯥꯛꯀꯅꯤ, ꯑꯩꯉꯣꯟꯗ ꯄꯩꯁꯥ ꯐꯪꯉꯣꯏ, ꯅꯠꯇ꯭ꯔꯒ ꯑꯩ ꯅꯨꯡꯉꯥꯏꯅ ꯍꯤꯡꯕ ꯉꯝꯃꯣꯏ, ꯅꯠꯇ꯭ꯔꯒꯅ ꯑꯩ ꯑꯁꯤ ꯍꯥꯠꯄꯤꯈꯤꯕ ꯌꯥꯏ, ꯅꯠꯇ꯭ꯔꯒ ꯑꯩꯉꯣꯟꯗ ꯑꯣꯠꯄꯤ ꯅꯩꯕꯤꯕ ꯌꯥꯏ ꯍꯥꯏꯅ ꯁꯨꯃꯥꯏꯅ ꯈꯜꯂꯒ ꯍꯤꯡꯕ, ꯃꯁꯤꯁꯤ ꯈ꯭ꯋꯥꯏꯗꯒꯤ ꯊꯥꯛ ꯋꯥꯡꯕ ꯃꯤꯅꯥꯏ ꯑꯃꯅꯦꯕ꯫ ꯑꯗꯣ ꯍꯥꯏꯔꯤꯕ ꯃꯤꯅꯥꯏ ꯑꯁꯤ ꯇꯥꯏꯕꯪꯄꯥꯟ ꯑꯁꯤꯗꯗꯤ ꯋꯥꯖꯥꯎ ꯁꯨꯒꯅꯤ, ꯑꯇꯣꯞꯄꯁꯤꯡꯒꯤ ꯃꯃꯥꯡꯗ ꯊꯣꯛꯂꯛꯄ ꯃꯇꯝꯗꯗꯤ꯫ ꯀꯔꯤꯒꯤ? ꯃꯔꯝꯗꯤ ꯃꯥꯅ ꯃꯤꯅꯥꯏ ꯑꯣꯏꯔꯤꯕ ꯃꯤꯗꯨ ꯊꯥꯛ ꯋꯥꯡꯕ ꯃꯤ ꯑꯃꯅꯦꯕ, ꯗꯨꯅꯤꯌꯥꯁꯤꯒꯤ ꯑꯣꯏꯅ, ꯍꯤꯡꯂꯤꯉꯩ ꯃꯇꯝ ꯑꯁꯤꯒꯤ ꯑꯣꯏꯅ꯫ ꯑꯗꯨꯅ ꯃꯍꯥꯛꯀꯤ ꯃꯄꯥꯟ ꯊꯣꯡꯗꯒꯤ, ꯍꯥꯏꯕꯗꯤ ꯃꯍꯥꯛꯀꯤ ꯃꯃꯤꯡꯗ ꯃꯍꯥꯛꯅ ꯆꯥꯎꯖꯒꯅꯤ, ꯑꯗꯨꯒ ꯑꯇꯣꯞꯄ ꯄ꯭ꯔꯖꯥ, ꯏꯆꯝ ꯆꯝꯖꯕ ꯃꯤꯑꯣꯏꯁꯤꯡꯗ ꯑꯋꯥꯕ ꯑꯣꯏꯌꯦꯕ꯫ ꯑꯩꯅ ꯍꯥꯏꯅꯤꯡꯂꯤꯕꯗꯤ ꯀꯔꯤꯅꯣ? ꯑꯩꯈꯣꯏꯅ ꯏꯁꯂꯥꯝ ꯍꯥꯏꯕꯁꯦ ꯅꯃꯥꯖ, ꯍꯖ, ꯖꯀꯥꯠ, ꯔꯣꯖꯥ ꯍꯥꯏꯔꯤꯕ ꯄꯣꯠꯂꯝ ꯈꯔ ꯑꯁꯤ ꯈꯛꯇꯔ ꯍꯥꯏꯅ ꯑꯩꯈꯣꯏꯅ ꯈꯜꯂꯦꯕ꯫ ꯍꯥꯏꯔꯤꯕꯁꯤꯡ ꯑꯁꯤ ꯈꯛꯇ ꯏꯁꯂꯥꯝꯗꯤ ꯃꯁꯖꯤꯗꯇꯒꯤ ꯊꯣꯛꯂꯛꯄꯒ ꯑꯩꯈꯣꯏꯒꯤ ꯃꯨꯁꯜꯃꯥꯟ ꯑꯣꯏꯕꯒꯤ ꯗ꯭ꯌꯨꯇꯤ ꯂꯣꯏꯔꯦ ꯍꯥꯏꯅ ꯈꯜꯂꯤꯕ, ꯍꯖꯇꯒꯤ ꯍꯜꯂꯛꯄꯒ ꯑꯩꯈꯣꯏ ꯃꯨꯁꯜꯃꯥꯟ ꯑꯣꯏꯕꯒꯤ ꯗ꯭ꯌꯨꯇꯤ ꯑꯃ ꯂꯣꯏꯔꯦ ꯍꯥꯏꯅ ꯈꯜꯂꯤꯕ, ꯔꯝꯖꯥꯟ ꯊꯥꯒꯤ ꯔꯣꯖꯥ ꯍꯦꯟꯕ ꯂꯣꯏꯈꯤꯕ, ꯊꯥ ꯑꯁꯤꯃ ꯂꯣꯏꯈꯤꯕꯒ ꯑꯩꯈꯣꯏ ꯑꯁꯤ ꯃꯨꯁꯜꯃꯥꯟ ꯑꯃ ꯑꯣꯏꯕꯒꯤ ꯗ꯭ꯌꯨꯇꯤ ꯑꯩꯈꯣꯏꯒꯤ ꯏꯊꯛꯇꯒꯤ ꯂꯣꯏꯈ꯭ꯔꯦ꯫ ꯆꯍꯤꯁꯤꯃꯒꯤ ꯑꯩꯅ ꯖꯀꯥꯠ ꯄꯤꯊꯣꯛꯈ꯭ꯔꯒꯗꯤ ꯑꯩꯒꯤ ꯏꯊꯛꯇ ꯄꯤꯊꯣꯛꯅꯤꯡꯉꯥꯏ ꯑꯃ ꯐꯥꯎꯕ ꯂꯩꯇ꯭ꯔꯦ, ꯃꯔꯝ ꯑꯃ ꯐꯥꯎꯕ ꯂꯩꯇ꯭ꯔꯦ ꯍꯥꯏꯅ ꯈꯜꯂꯤꯕ꯫ ꯍꯥꯏꯔꯤꯕꯁꯤꯡ ꯑꯁꯤꯒꯤ ꯃꯔꯝꯗꯒꯤꯅꯤ ꯉꯁꯤ ꯑꯩꯅ ꯄꯟꯖꯔꯤꯕ ꯑꯁꯤ꯫ ꯃꯁꯤ ꯈꯛꯇ ꯅꯠꯇꯦ, ꯑꯩꯈꯣꯏꯗ ꯅꯃꯥꯖ ꯃꯇꯝ ꯃꯉꯥ ꯐꯔꯖ ꯑꯣꯏꯔꯤꯕ ꯑꯁꯨꯃꯥꯏꯅ ꯇꯧꯗꯨꯅ, ꯔꯝꯖꯥꯟ ꯊꯥꯗ ꯔꯣꯖꯥ ꯐꯔꯖ ꯑꯣꯏꯔꯤꯕ ꯁꯨꯃꯥꯏꯅ ꯇꯧꯗꯨꯅ, ꯍꯖꯀꯤ ꯑꯉꯝꯕꯁꯤꯡꯗ ꯃꯄꯨꯟꯁꯤꯗ ꯑꯃꯨꯛꯇꯪ ꯍꯖ ꯐꯔꯖ ꯑꯣꯏꯔꯤꯕ ꯁꯨꯃꯥꯏꯅ ꯇꯧꯗꯨꯅ, ꯏꯅꯥꯛ ꯈꯨꯟꯕꯁꯤꯡꯗ ꯆꯍꯤ ꯑꯃꯗ ꯑꯃꯨꯛꯇꯪ ꯄꯥꯊꯣꯛꯂꯒ ꯃꯥꯒꯤ ꯂꯩꯔꯤꯕ ꯆꯥꯡ ꯑꯗꯨꯗꯒꯤ ꯈꯔ ꯈꯖꯤꯛ ꯈꯥꯏꯗꯣꯛꯂꯒ ꯖꯀꯥꯠ ꯄꯤꯊꯣꯛꯄ ꯐꯔꯖ ꯑꯣꯏꯔꯤꯕ ꯁꯨꯃꯥꯏꯅ ꯇꯧꯗꯨꯅ, ꯐꯖꯕ ꯂꯝꯆꯠ ꯁꯥꯖꯠ, ꯍꯂꯥꯜ ꯔꯤꯖꯛ ꯆꯥꯕ, ꯑꯃꯗꯤ ꯃꯤ ꯂꯥꯠꯇꯕ, ꯃꯤ ꯀꯤꯗꯕ, ꯑꯜꯂꯥꯍ ꯈꯛꯄꯨ ꯀꯤꯕ, ꯑꯜꯂꯥꯍꯒꯤ ꯑꯇꯣꯞꯄꯗ ꯀꯅꯥ ꯑꯃꯒꯤ ꯃꯈꯣꯡꯗ ꯅꯣꯟꯖꯗꯕ, ꯀꯅꯥ ꯑꯃꯒꯤ ꯃꯃꯥꯡꯗ ꯃꯔꯨ ꯂꯨꯛꯆꯗꯕ, ꯍꯥꯏꯔꯤꯕꯁꯤꯡ ꯑꯁꯤ ꯑꯩꯈꯣꯏꯒꯤ ꯏꯊꯛꯇ ꯄꯨꯡ 24 ꯐꯔꯖ ꯑꯣꯏꯕ ꯄꯣꯠꯁꯛ ꯑꯃꯈꯛꯇꯪꯅꯦꯕ꯫ ꯐꯖꯕ ꯂꯝꯆꯠ ꯁꯥꯖꯠ, ꯐꯖꯕ ꯋꯥꯉꯥꯡ ꯁꯉꯥꯡ, ꯂꯨꯕ ꯅꯥꯟꯕ, ꯑꯃꯗꯤ ꯂꯥꯏꯔꯤꯛ ꯂꯥꯏꯁꯨ ꯍꯩꯕ, ꯋꯥꯈꯜ ꯒ꯭ꯌꯥꯟ ꯊꯥꯊꯕ, ꯑꯋꯥꯡꯕ ꯊꯥꯛꯀꯤ ꯐꯝꯁꯤꯡꯗ, ꯍꯥꯏꯕꯗꯤ ꯑꯋꯥꯡꯕ ꯊꯥꯛꯀꯤ ꯊꯕꯛꯁꯤꯡ, ꯃꯤꯌꯥꯝꯗ ꯀꯥꯟꯅꯕ ꯌꯥꯕ ꯊꯕꯛꯁꯤꯡꯗ ꯈ꯭ꯋꯥꯏꯗꯒꯤ ꯍꯦꯟꯅ ꯃꯀꯣꯛ ꯊꯣꯡꯅ ꯂꯩꯐꯝ ꯊꯣꯛꯄꯁꯦ ꯃꯨꯁꯜꯃꯥꯟ ꯍꯥꯏꯔꯤꯕ ꯀꯥꯡꯕꯨ ꯑꯁꯤꯅꯤ, ꯑꯜꯂꯥꯍꯕꯨ ꯊꯥꯖꯔꯤꯕ ꯀꯥꯡꯕꯨ ꯑꯁꯤꯅꯦꯕ꯫ ꯃꯔꯝꯗꯤ ꯃꯁꯤ ꯈꯛꯇꯅꯦꯕ ꯏꯁꯂꯥꯝꯅ ꯑꯩꯈꯣꯏꯗ ꯇꯝꯕꯤꯔꯤꯕ ꯑꯁꯤ꯫ ꯏꯁꯂꯥꯝꯅ ꯑꯩꯈꯣꯏꯗ ꯃꯤꯅꯥꯏ ꯑꯣꯏꯕ ꯇꯝꯕꯤꯗꯦ, ꯏꯁꯂꯥꯝꯅ ꯑꯩꯈꯣꯏꯗ ꯍꯔꯥꯝ ꯆꯥꯕ ꯇꯝꯕꯤꯗꯦ, ꯏꯁꯂꯥꯝꯅ ꯑꯩꯈꯣꯏꯗ ꯁꯦꯟꯗꯣꯏ ꯆꯥꯕ ꯇꯝꯕꯤꯗꯦ, ꯗ꯭ꯔꯒ ꯀꯥꯔꯣꯕꯥꯔ ꯇꯧꯕ, ꯗ꯭ꯔꯒ ꯄꯤꯖꯕ, ꯃꯤꯒꯤ ꯃꯆꯥ ꯃꯁꯨ ꯇꯥꯛꯇꯨꯝꯅ ꯃꯥꯡꯍꯟꯕ, ꯃꯤꯒꯤ ꯃꯆꯥ ꯃꯁꯨ ꯃꯥꯡꯍꯜꯂꯒ ꯑꯩꯒꯤ ꯏꯆꯥꯕꯨꯅ ꯁꯦꯝꯒꯠꯅꯕ, ꯑꯐꯕ ꯁꯦꯝꯅꯕ ꯍꯣꯠꯅꯔꯤꯕ, ꯁꯤꯒꯨꯝꯕꯁꯤꯡ ꯑꯁꯤ ꯏꯁꯂꯥꯝꯅ ꯇꯝꯕꯤꯕ ꯄꯔꯥ ꯑꯃ ꯐꯥꯎꯕ ꯅꯠꯇꯦꯕ꯫ ꯃꯤ ꯑꯃꯅ ꯑꯃꯒꯤ ꯍꯛ ꯀꯔꯝꯍꯥꯏꯅ ꯄꯥꯡꯊꯣꯛꯅꯒꯅꯤ, ꯑꯩꯒꯤ ꯂꯩꯀꯥꯏꯒꯤ ꯍꯛ ꯀꯔꯤꯅꯣ ꯍꯥꯏꯔꯤꯕ ꯈꯨꯗꯤꯡꯃꯛ ꯑꯁꯤ ꯏꯁꯂꯥꯝꯅ ꯑꯩꯈꯣꯏꯗ ꯇꯥꯛꯄꯤ ꯇꯝꯕꯤꯔꯤꯕꯅꯦꯕ꯫ ꯑꯗꯨꯕꯨ ꯃꯁꯤ ꯑꯃ ꯐꯥꯎꯕ ꯑꯩꯈꯣꯏꯅ ꯈꯪꯗꯕ, ꯊꯤꯖꯤꯟꯗꯕ ꯃꯔꯝꯗꯒꯤ ꯏꯁꯥ ꯏꯁꯥꯅ ꯇꯧꯅꯤꯡꯕ ꯇꯧꯔꯒ ꯄꯨꯟꯁꯤꯁꯤ ꯂꯦꯟꯕꯅꯤ꯫ ꯑꯗꯨꯒ ꯃꯤꯌꯥꯝ ꯃꯥꯡꯗ ꯊꯣꯛꯂꯛꯄ ꯃꯇꯝꯗꯅ ꯑꯩꯁꯤ ꯌꯥꯝꯅ ꯏꯖꯠ ꯂꯩꯕ, ꯌꯥꯝꯅ ꯅꯃꯥꯖꯤ ꯑꯣꯏꯕ, ꯌꯥꯝꯅ ꯑꯩꯈꯣꯏꯒꯤ ꯁꯗꯀꯥ ꯈꯩꯔꯥꯠ ꯇꯧꯊꯣꯛꯄ, ꯃꯤꯌꯥꯝꯅ ꯏꯖꯠ ꯇꯧꯅꯕ, ꯑꯗꯨꯗꯒꯤ ꯑꯗꯨꯒꯤ ꯄ꯭ꯔꯣꯒ꯭ꯔꯥꯝꯗꯁꯨ ꯀꯧꯔꯛꯄ, ꯑꯩꯈꯣꯏꯒꯤ ꯂꯦꯡꯌꯥꯟ ꯐꯤ ꯈꯔ ꯇꯧꯔꯒ ꯐꯝꯃꯨꯕ, ꯏꯁꯥꯅ ꯏꯁꯥꯕꯨ ꯌꯥꯝꯅ ꯏꯖꯠ ꯂꯩ ꯍꯥꯏꯅ ꯈꯟꯖꯕ꯫ ꯍꯥꯏꯔꯤꯕ ꯑꯩꯈꯣꯏꯅ ꯍꯤꯡꯂꯤꯕ ꯄꯨꯟꯁꯤ ꯃꯍꯤꯡ ꯑꯁꯤꯒ ꯑꯜꯂꯥꯍꯒꯤ ꯃꯃꯥꯡꯗ ꯍꯌꯦꯡ ꯂꯦꯞꯂꯨꯕ ꯑꯩꯈꯣꯏ ꯀꯔꯝꯍꯥꯏꯅ ꯉꯝꯒꯅꯤ? ꯗꯨꯅꯤꯌꯥꯒꯤ ꯅꯝꯊꯥꯛꯀꯤ ꯑꯣꯏꯕ ꯄꯋꯥꯔ ꯈꯔ ꯈꯨꯠꯇ ꯂꯥꯛꯑꯦꯅ ꯈꯜꯂꯣ, ꯗꯨꯅꯤꯌꯥꯒꯤ ꯑꯣꯏꯕ ꯅꯝꯊꯥꯛꯀꯤ ꯑꯣꯏꯕ ꯁꯛꯇꯤ ꯈꯔ ꯑꯩꯒꯤ ꯈꯨꯠꯇ ꯂꯥꯛꯄꯗꯒꯤꯅ ꯑꯗꯨꯒꯤ ꯍꯥꯏꯔꯤꯕ ꯄꯋꯥꯔ ꯑꯗꯨꯒꯤ ꯑꯔꯥꯟꯕ ꯁꯤꯖꯤꯟꯅꯔꯒ ꯈꯨꯜ ꯂꯩꯀꯥꯏꯁꯤꯡꯗꯒꯤ ꯑꯃꯨꯛꯀ ꯄꯩꯁꯥ ꯆꯥꯅꯕ, ꯕꯤꯆꯥꯔꯒꯤ ꯃꯤꯡꯗ ꯂꯧꯈꯠꯅꯕ, ꯁꯦꯝꯒꯠꯅꯕ, ꯑꯗꯒꯤ ꯑꯗꯨꯒꯤ ꯃꯥꯌꯣꯛꯇ ꯀꯅꯥꯒꯨꯝꯕ ꯑꯃꯅ ꯍꯥꯏꯔꯛꯑꯒꯅ ꯃꯥꯗꯤ ꯁꯤꯔꯔꯣꯏ, ꯅꯥꯔꯔꯣꯏꯗꯕ, ꯃꯥꯗꯤ ꯑꯗꯨꯃꯛ ꯍꯥꯏꯔꯤꯕ ꯆꯍꯤ ꯑꯗꯨꯗ ꯂꯩꯔꯒ ꯃꯄꯥꯡꯒꯜ ꯀꯟꯍꯧꯗꯅ ꯃꯈꯨꯠꯇ ꯈꯨꯠꯂꯥꯏ ꯑꯗꯨꯃꯛ ꯄꯥꯏꯔꯒ ꯂꯩꯔꯒ ꯑꯗꯨꯃꯛ ꯍꯤꯡꯗꯅ ꯂꯩꯔꯗꯕꯒꯨꯝ, ꯑꯜꯂꯥꯍꯒꯤ ꯃꯃꯥꯡꯗ ꯂꯦꯞꯂꯔꯣꯏꯗꯕꯒꯨꯝ, ꯀꯕꯔ, ꯑꯃꯝꯕ ꯀꯕꯔ ꯃꯅꯨꯡꯗ ꯃꯥꯗꯤ ꯆꯪꯂꯔꯣꯏꯗꯕꯒꯨꯝ, ꯃꯈꯣꯏꯒꯤ ꯃꯥꯌꯣꯛꯇ ꯑꯆꯨꯝꯕ ꯍꯥꯏꯔꯛꯄꯁꯤꯡꯗꯨꯅ ꯑꯃꯨꯛꯀ ꯅꯝꯊꯕꯤꯅꯕ ꯍꯣꯠꯅꯕ, ꯃꯗꯨꯕꯨ ꯑꯃꯨꯛꯀ ꯍꯥꯠꯇꯣꯛꯄꯤꯅꯕ, ꯆꯩꯔꯥꯛ ꯄꯤꯅꯕ, ꯐꯥꯅꯕ, ꯄꯨꯟꯅꯕ ꯍꯣꯠꯅꯕ꯫ ꯉꯁꯤ ꯑꯩꯈꯣꯏꯒꯤ ꯃꯅꯤꯄꯨꯔ ꯑꯁꯤꯗ, ꯇꯥꯏꯕꯪꯄꯥꯟ ꯑꯁꯤꯗ ꯐꯠꯇꯕꯁꯦ ꯃꯨꯊꯠꯄ ꯉꯝꯗ꯭ꯔꯤꯕ, ꯑꯩꯈꯣꯏꯒꯤ ꯗ꯭ꯔꯒ ꯀꯥꯔꯣꯕꯥꯔ ꯇꯧꯕꯒꯨꯝꯕ, ꯗ꯭ꯔꯒ ꯌꯣꯟꯕ, ꯗ꯭ꯔꯒ ꯌꯣꯜꯂꯤꯕ ꯑꯁꯦ ꯉꯁꯤ ꯐꯥꯎꯕꯗ ꯑꯩꯈꯣꯏꯅ ꯇꯥꯔꯤꯕꯁꯦ ꯃꯆꯥ ꯃꯁꯨ ꯌꯣꯟꯕ, ꯈꯨꯟꯗ ꯂꯩꯀꯥꯏꯗ ꯑꯩꯈꯣꯏꯒꯤ ꯅꯨꯄꯤꯁꯤꯡꯅ ꯑꯩꯈꯣꯏꯒꯤ ꯐꯅꯦꯛ ꯃꯄꯥꯟꯗ ꯌꯦꯞꯄꯒ ꯄꯨꯔꯒ ꯌꯣꯟꯕ, ꯅꯨꯄꯥꯁꯤꯡꯅ ꯃꯖꯦꯞꯇ ꯍꯥꯞꯄꯒ ꯈꯩꯅꯤ ꯀꯧꯇꯥꯗ ꯍꯥꯞꯄꯒ ꯌꯣꯟꯕ, ꯑꯗꯨꯒꯨꯝꯕ ꯗ꯭ꯔꯒ ꯑꯌꯥꯝꯕ ꯃꯁꯤꯡꯒꯤꯗꯤ ꯑꯆꯧꯕꯁꯨ ꯈꯔ ꯈꯖꯤꯛ ꯐꯥꯔꯤꯕꯅꯤ, ꯁꯨꯡꯐꯥ ꯐꯥꯗꯦ ꯍꯥꯏꯕ ꯅꯠꯇꯦ꯫ ꯑꯗꯨꯕꯨ ꯑꯌꯥꯝꯕ ꯐꯥꯔꯤꯕꯁꯤꯗꯤ ꯑꯁꯤꯒꯨꯝꯕ ꯂꯥꯏꯔꯕ ꯉꯥꯛꯇꯅꯦꯕ꯫ ꯍꯥꯏꯕꯗꯤ ꯃꯆꯥ ꯃꯆꯥ ꯉꯥꯛꯇꯅꯦꯕ, ꯑꯆꯧꯕ ꯑꯃ ꯐꯥꯎꯕ ꯐꯥꯕ ꯉꯝꯗ꯭ꯔꯤꯕꯁꯤ ꯀꯔꯤꯒꯤꯅꯣ? ꯑꯗꯨꯒ ꯗ꯭ꯔꯒ ꯑꯁꯤ ꯑꯩꯈꯣꯏꯒꯤ ꯃꯅꯤꯄꯨꯔꯗꯒꯤ ꯎ ꯑꯣꯏꯅ ꯍꯧꯔꯕ꯭ꯔꯥ, ꯍꯦꯛꯇ ꯃꯐꯝꯁꯤꯗꯒꯤ ꯇꯥꯔꯛꯂꯤꯕ꯭ꯔꯥ, ꯑꯩꯈꯣꯏꯒꯤ ꯃꯄꯥꯟꯗꯒꯤ ꯄꯨꯁꯤꯜꯂꯛꯄ ꯅꯠꯇ꯭ꯔꯒ ꯄꯨꯊꯣꯛꯄꯁꯦ ꯑꯃ ꯐꯥꯎꯕ ꯂꯩꯇ꯭ꯔꯕ꯭ꯔꯥ? ꯀꯔꯤꯒꯨꯝꯕ ꯄꯨꯁꯤꯜꯂꯛꯄ, ꯄꯨꯊꯣꯛꯄ ꯂꯩꯕ ꯇꯥꯔꯒꯅ, ꯑꯁꯨꯛ ꯌꯥꯝꯅ ꯆꯥꯎꯈ꯭ꯔꯕ ꯂꯩꯉꯥꯛꯀꯤ, ꯑꯁꯨꯛ ꯌꯥꯝꯅ ꯄꯋꯥꯔ ꯂꯩꯔꯤꯕ ꯁꯔꯀꯥꯔ ꯑꯁꯤꯅ ꯍꯧꯖꯤꯛ ꯐꯥꯎꯕ ꯊꯤꯡꯕ ꯉꯝꯗ꯭ꯔꯤꯕ ꯑꯁꯤꯅ ꯀꯔꯤ ꯃꯔꯝꯒꯤꯅꯣ? ꯄꯨꯊꯣꯛ ꯄꯨꯁꯤꯟ ꯇꯧꯕꯁꯤꯗ ꯃꯈꯣꯏꯒꯤꯁꯨ ꯁꯔꯨꯛ ꯌꯥꯎꯔꯤꯕ꯭ꯔꯥ, ꯅꯠꯇ꯭ꯔꯒ ꯀꯔꯤ ꯃꯔꯝꯗꯒꯤꯅꯣꯕ? ꯀꯔꯤꯁꯨ ꯂꯩꯕ ꯅꯠꯇꯦ꯫ ꯀꯔꯤꯒꯨꯝꯕ ꯁꯔꯀꯥꯔ ꯑꯁꯤꯗ ꯏꯃꯥꯟꯗꯥꯔ ꯑꯣꯏꯔꯕ, ꯑꯩꯈꯣꯏꯒꯤ ꯆꯥꯛꯊꯨꯡꯁꯤꯡ ꯄꯤꯔꯒꯅꯤ, ꯑꯩꯈꯣꯏꯕꯨ ꯁꯥꯟꯇꯤ ꯂꯩꯅ ꯊꯝꯃꯒꯅꯤ ꯍꯥꯏꯅ ꯋꯥꯗꯥ ꯑꯃꯒ ꯂꯣꯏꯅꯅ ꯃꯤꯌꯥꯝꯒꯤ ꯃꯤꯍꯨꯠ ꯑꯣꯏꯔꯤꯕꯁꯤꯡꯁꯤꯅ ꯃꯈꯣꯏꯅ ꯀꯔꯤꯒꯨꯝꯕ ꯁꯤꯕꯒꯤ ꯈꯟꯕ ꯇꯥꯔꯕ, ꯁꯤꯕ ꯀꯤꯕ ꯇꯥꯔꯕ, ꯅꯠꯇ꯭ꯔꯒ ꯁꯤꯔ ꯃꯇꯨꯡꯗ ꯍꯤꯡꯒꯅꯤ ꯍꯥꯏꯅ ꯊꯥꯖꯗꯕ ꯀꯥꯡꯂꯨꯞ ꯑꯣꯏꯔꯒꯁꯨ, ꯃꯍꯥꯛꯅ ꯀꯔꯤꯒꯨꯝꯕ ꯑꯐꯕ ꯇꯧꯔꯒꯗꯤ ꯑꯐꯕ ꯐꯪꯒꯅꯤ, ꯅꯠꯇ꯭ꯔꯒ ꯑꯩꯉꯣꯟꯗ ꯃꯤꯅ ꯐꯠꯇꯕ ꯇꯧꯔꯛꯄꯗꯁꯨ ꯑꯩ ꯑꯋꯥꯕ ꯑꯣꯏ, ꯑꯩꯉꯣꯟꯗ ꯃꯤꯅ ꯅꯝꯍꯠꯄꯤꯔꯛꯄ, ꯂꯥꯛꯆꯕꯤꯔꯛꯄ ꯃꯇꯝꯗ ꯑꯩ ꯈꯥꯡꯕ ꯉꯝꯗꯦ ꯍꯥꯏꯕꯒꯤ ꯏꯊꯤꯜ ꯑꯁꯤ ꯆꯦꯟꯕ ꯃꯤꯍꯨꯠꯁꯤꯡ ꯑꯗꯨ ꯑꯣꯏꯕ ꯇꯥꯔꯒꯗꯤ, ꯐꯠꯇ꯭ꯔꯤꯕ ꯅꯠꯇ꯭ꯔꯒ ꯆꯌꯦꯠ ꯆꯍꯤꯡꯅꯔꯤꯕ ꯀꯌꯥ ꯑꯁꯤ ꯃꯨꯊꯠꯄꯗ ꯀꯔꯤꯁꯨ ꯑꯔꯨꯕ ꯅꯠꯇꯦꯕ꯫ ꯑꯗꯣ ꯑꯩꯅ ꯃꯔꯨ ꯑꯣꯏꯅ ꯍꯥꯏꯖꯅꯤꯡꯉꯤꯕꯁꯤꯗꯤ, ꯑꯩꯈꯣꯏꯒꯤ ꯃꯨꯁꯜꯃꯥꯟ ꯀꯥꯡꯕꯨꯁꯤꯡꯗ ꯉꯁꯤ ꯅꯣꯡ ꯅꯣꯡꯃꯒꯤ ꯑꯁꯨꯝ ꯆꯥꯎꯊꯔꯛꯂꯤꯕ, ꯃꯨꯁꯜꯃꯥꯟꯒꯤ ꯃꯤꯡꯗ ꯍꯤꯡꯂꯤꯕ, ꯋꯥꯉꯥꯡ ꯋꯥꯇꯥ ꯉꯥꯡꯊꯣꯔꯛꯄꯗꯅ ꯃꯨꯁꯜꯃꯥꯟ ꯃꯥꯟꯕ, ꯀꯨꯔꯥꯟꯒ ꯍꯗꯤꯁꯀ ꯑꯗꯨꯒ ꯑꯗꯥ ꯀꯥꯏꯅ ꯇꯧꯔꯒ ꯑꯩꯈꯣꯏꯒꯤ ꯍꯦꯛꯇ ꯑꯜꯂꯥꯍꯒꯤ ꯃꯥꯏꯀꯩꯗꯒꯤ ꯍꯧꯖꯤꯛꯇ ꯋꯥꯂꯤ ꯁꯦꯝꯃꯒ ꯊꯥꯊꯔꯛꯄ ꯃꯥꯟꯕ, ꯑꯗꯨꯒ ꯑꯩꯈꯣꯏꯒꯤ ꯊꯕꯛꯅ ꯃꯅꯨꯡꯗ ꯄꯨꯝꯃꯝ ꯃꯝꯕ, ꯄꯨꯝꯃꯨ ꯃꯨꯕ ꯍꯥꯏꯔꯤꯕ ꯊꯕꯛ ꯊꯧꯔꯝꯁꯤꯡ ꯑꯁꯤꯒ ꯑꯩꯈꯣꯏ ꯀꯔꯝꯍꯥꯏꯅ ꯍꯤꯡꯂꯨꯒꯅꯤ? ꯑꯩꯈꯣꯏꯅ ꯍꯨꯔꯥꯜꯂꯒ ꯀꯔꯞꯁꯟ ꯇꯧꯔꯒ ꯁ꯭ꯀꯨꯜꯗꯒꯤ ꯍꯧꯅ ꯍꯨꯔꯥꯟ ꯆꯤꯟꯊꯤꯕ ꯍꯧꯔꯕ, ꯅꯣꯠ ꯇꯧꯕꯒꯤ ꯑꯌꯥꯕ ꯄꯤꯔꯕ, ꯅꯣꯠ ꯇꯧꯍꯜꯂꯕ, ꯅꯣꯠ ꯇꯧꯕꯗ ꯑꯣꯖꯥꯁꯤꯡꯅ ꯃꯇꯦꯡ ꯄꯥꯡꯂꯕ, 10 ꯊꯥꯕꯗ, 12 ꯊꯥꯕꯗ, ꯑꯃꯗ ꯑꯣꯖꯥꯁꯤꯡꯅ ꯑꯣꯏꯅ ꯃꯇꯦꯡ ꯄꯥꯡꯉꯒ ꯇꯝꯕꯤꯔꯕ, ꯍꯨꯔꯥꯜꯂꯒ ꯑꯣꯏꯔꯁꯨ ꯃꯥꯏ ꯄꯥꯛꯇꯕ ꯌꯥꯗꯦ ꯍꯥꯏꯕꯒꯤ ꯂꯝꯆꯠ ꯁꯥꯖꯠꯁꯤꯡ ꯇꯝꯕꯤꯔꯕ, ꯁꯨꯃꯥꯏꯅ ꯇꯧꯗꯅ ꯂꯥꯏꯔꯤꯛ ꯇꯝꯃꯤꯕ, ꯂꯥꯏꯔꯤꯛ ꯇꯝꯕ ꯍꯥꯏꯕꯁꯤ ꯃꯤꯑꯣꯏꯕꯁꯤ ꯃꯤ ꯑꯣꯏꯅꯕ ꯑꯩꯈꯣꯏꯒꯤ ꯍꯛꯆꯥꯡꯒꯤ ꯕꯣꯗꯤ ꯄꯥꯔꯠ ꯁꯥꯗꯒꯤ ꯃꯤ ꯑꯣꯏꯔꯛꯅꯕ ꯈꯣꯡꯆꯠ ꯂꯝꯕꯤ ꯑꯗꯨꯕꯨ ꯂꯥꯏꯔꯤꯛ ꯇꯝꯕ ꯍꯥꯏꯅ ꯀꯧꯔꯤꯕꯅꯦꯕ꯫ ꯍꯥꯏꯔꯤꯕ ꯂꯝꯕꯤ ꯑꯁꯤꯗ ꯍꯨꯔꯥꯟꯕ ꯇꯝꯕꯤꯔꯦ, ꯆꯤꯟꯊꯤꯕ ꯇꯝꯕꯤꯔꯦ, ꯀꯔꯞꯁꯟ ꯇꯧꯕ ꯇꯝꯕꯤꯔꯦ, ꯄꯩꯁꯥ ꯄꯤꯔꯒ ꯀꯣꯏꯁꯟ ꯌꯣꯟꯕ, ꯑꯟꯁꯔ ꯌꯣꯟꯕ, ꯂꯩꯕ ꯈꯣꯠꯄ ꯁꯨꯝꯕꯁꯤ ꯃꯌꯥꯝ ꯑꯃ ꯇꯥꯛꯄꯤ ꯇꯝꯕꯤꯔꯦ꯫ ꯍꯥꯏꯔꯤꯕ ꯁꯥꯇ꯭ꯔꯁꯤꯡ ꯑꯗꯨꯅ ꯍꯥꯏꯔꯤꯕ ꯑꯗꯨꯒꯨꯝꯂꯕ ꯑꯣꯖꯥꯁꯤꯡ ꯑꯗꯨꯒ ꯂꯣꯏꯅꯅ ꯍꯨꯔꯥꯟꯕꯒꯤ ꯂꯝꯕꯤ ꯇꯝꯂꯒ ꯂꯥꯛꯈ꯭ꯔꯕ, ꯃꯥꯏ ꯄꯥꯛꯅꯕꯒꯤꯗꯃꯛꯇꯗꯤ ꯑꯩꯈꯣꯏꯒꯤ ꯀꯔꯤ ꯈꯨꯗꯤꯡꯃꯛ ꯇꯧꯕ ꯈꯨꯗꯤꯡꯃꯛ ꯑꯌꯥꯕꯅꯤ ꯍꯥꯏꯅ ꯈꯜꯍꯜꯂꯛꯈ꯭ꯔꯕ ꯁꯥꯇ꯭ꯔ ꯑꯗꯨꯅ ꯆꯥꯎꯈꯠꯂꯛꯂꯒ ꯃꯍꯥꯛꯅ ꯃꯄꯨꯡ ꯃꯔꯩ ꯐꯥꯔꯛꯂꯒ ꯁꯃꯥꯖ ꯑꯁꯤꯗ ꯀꯔꯝꯕ ꯃꯉꯥꯜꯅꯣ ꯄꯤꯔꯛꯀꯗꯧꯔꯤꯕ? ꯁꯨꯃꯥꯏꯅ ꯂꯥꯛꯄꯗꯨꯅꯅꯤ ꯉꯁꯤ ꯑꯩꯈꯣꯏꯒꯤ ꯑꯁꯨꯛ ꯌꯥꯝꯅ ꯍꯤꯡꯉꯤꯕ ꯈꯨꯟ ꯑꯃꯗ, ꯂꯩꯀꯥꯏ ꯑꯃꯗ ꯃꯤ ꯑꯐꯕ ꯑꯃ ꯐꯥꯎꯕ ꯎꯗ꯭ꯔꯤꯕ꯫ ꯃꯥꯒꯤ ꯃꯔꯝꯗꯒꯤ, ꯃꯥ ꯑꯃꯒꯤ ꯃꯔꯝꯗꯒꯤꯗꯤ ꯂꯩꯀꯥꯏꯗꯨ ꯑꯃꯗꯤ ꯅꯨꯡꯉꯥꯏꯔꯦꯍꯦ, ꯃꯥ ꯑꯃ ꯂꯩꯕꯁꯤ ꯀꯌꯥꯗ ꯐꯈ꯭ꯔꯕ, ꯈꯠꯅ ꯂꯥꯎꯅꯗꯦꯗ, ꯀꯔꯤꯒꯨꯝꯕ ꯊꯣꯛꯄꯗ ꯃꯥꯅ ꯁꯨꯃꯥꯏꯅ ꯕꯤꯆꯥꯔ ꯇꯧꯏ, ꯅꯠꯇ꯭ꯔꯒ ꯃꯥꯒꯤ ꯋꯥꯈꯜꯂꯣꯟ ꯑꯃ, ꯃꯥꯒꯤ ꯑꯥꯏꯗꯤꯌꯥ ꯑꯃꯗꯒꯤ ꯃꯌꯥꯝꯁꯦ ꯁꯨꯃꯥꯏꯅ ꯃꯈꯩꯅ ꯂꯣꯏꯅ ꯊꯕꯛ ꯐꯪꯈ꯭ꯔꯦ, ꯃꯤ ꯃꯤꯔꯦꯝ ꯑꯃ ꯐꯥꯎꯕ ꯂꯩꯇ꯭ꯔꯦ꯫ ꯁꯤꯒꯨꯝꯕ ꯃꯤ ꯑꯃ ꯐꯥꯎꯕ ꯄꯣꯛꯇ꯭ꯔꯤꯕꯁꯤ ꯀꯔꯤꯒꯤꯅꯣ? ꯑꯩꯈꯣꯏꯒꯤ ꯃꯀꯣꯛꯇꯒꯤ ꯁꯣꯏꯔꯛꯄꯅꯦꯕ꯫ ꯁꯣꯏꯔꯛꯏꯕ ꯄꯨꯝꯅꯃꯛꯁꯤꯒꯤ ꯃꯔꯨꯁꯤꯅ ꯀꯔꯤꯅꯣ? ꯑꯩꯈꯣꯏꯗ ꯃꯨꯁꯜꯃꯥꯟ ꯑꯃ ꯑꯣꯏꯕꯒꯤ ꯑꯀꯤꯕ, ꯑꯜꯂꯥꯍꯅ ꯇꯥꯛꯄꯤꯔꯤꯕ ꯍꯤꯔꯝꯁꯤꯡ, ꯑꯜꯂꯥꯍꯅ ꯁꯤꯒꯤ ꯂꯝꯕꯤꯁꯤ ꯆꯠꯄ ꯃꯇꯝꯗ ꯅꯥꯀꯟꯗ ꯂꯩꯔꯤꯕ ꯄꯣꯠꯁꯛꯁꯤꯡ ꯑꯁꯦ ꯃꯁꯤ ꯁꯣꯛꯀꯅꯨ, ꯌꯦꯡꯒꯅꯨ, ꯇꯥꯒꯅꯨ ꯍꯥꯏꯔꯤꯕꯁꯤꯡꯁꯦ ꯑꯩꯈꯣꯏꯅ ꯉꯥꯏꯍꯥꯛꯇꯪꯒꯤ ꯑꯄꯥꯝꯕꯒꯤꯗꯃꯛꯇ, ꯑꯩꯒꯤ ꯉꯥꯏꯍꯥꯛꯇꯪꯒꯤ ꯅꯤꯡꯕ ꯊꯨꯡꯅꯕꯒꯤꯗꯃꯛꯇ ꯑꯩꯈꯣꯏꯅ ꯁꯣꯛꯆꯜꯂꯨꯕ, ꯌꯦꯡꯁꯤꯜꯂꯨꯕ, ꯄꯥꯏꯁꯤꯜꯂꯨꯕ, ꯇꯥꯁꯤꯜꯂꯨꯕ, ꯑꯗꯨꯒꯤ ꯃꯔꯝꯗꯒꯤ ꯑꯩꯈꯣꯏꯗ ꯑꯀꯤꯕꯁꯤ ꯄꯨꯝꯁꯤ ꯁꯤꯈꯤꯕꯅꯦꯕ꯫ ꯑꯗꯨꯅꯅꯦꯕ ꯉꯁꯤ ꯈ꯭ꯋꯥꯏꯗꯒꯤ ꯊꯥꯛ ꯋꯥꯡꯅ ꯍꯤꯡꯉꯝꯕ ꯀꯣꯝ ꯑꯃ ꯉꯁꯤ ꯆꯣꯞꯅ ꯅꯪꯅ ꯍꯤꯡꯂꯤꯕ ꯑꯁꯤ꯫ ꯄꯋꯥꯔ ꯂꯩꯇꯕ ꯅꯠꯇꯦ, ꯄꯩꯁꯥ ꯄꯥꯏꯗꯕ ꯅꯠꯇꯦ, ꯃꯁꯤꯡ ꯌꯥꯝꯗꯕꯁꯨ ꯅꯠꯇꯦ꯫ ꯑꯩꯈꯣꯏꯅ ꯏꯇꯤꯍꯥꯁ ꯄꯥꯔꯒ ꯈꯪꯒꯅꯤ, ꯃꯨꯁꯜꯃꯥꯟ ꯍꯥꯏꯔꯤꯕ ꯀꯣꯝꯁꯤ ꯀꯔꯝꯕ ꯃꯑꯣꯡꯗ ꯍꯤꯡꯂꯛꯈꯤꯕꯅꯣ꯫ ꯇꯥꯏꯕꯪꯄꯥꯟ ꯑꯁꯤꯗ ꯃꯝꯃꯒ ꯑꯣꯠꯄꯤ ꯅꯩꯕꯤꯔꯒ, ꯑꯩꯈꯣꯏꯒꯤ ꯔꯣꯃꯟ ꯑꯝꯄꯥꯌꯔ ꯑꯗꯨ ꯑꯗꯥ, ꯒ꯭ꯔꯤꯛ ꯐꯤꯂꯣꯁꯣꯐꯤ ꯍꯥꯏꯔꯤꯕ ꯃꯌꯥꯝꯁꯤꯅ ꯑꯣꯠꯄꯤ ꯅꯩꯕꯤꯔꯒ ꯏꯟꯁꯥꯟ ꯃꯤꯑꯣꯏꯕꯁꯤ ꯃꯊꯣꯡ ꯃꯔꯝ ꯈꯪꯗꯗꯅ ꯂꯩꯔꯝꯕ, ꯑꯗꯨꯒꯤ ꯃꯇꯨꯡꯗ ꯅꯨꯡꯁꯤꯕ ꯔꯁꯨꯜ ꯁꯜꯂꯜꯂꯥꯍꯨ ꯑꯂꯩꯍꯤ ꯋꯥꯁꯜꯂꯝꯅ ꯇꯥꯏꯕꯪꯄꯥꯟ ꯑꯁꯤꯗ ꯁꯥꯐꯣꯡꯂꯛꯂꯒ ꯗꯨꯅꯤꯌꯥ ꯑꯁꯤꯕꯨ ꯅꯤꯌꯝ ꯑꯃ, ꯔꯨꯜꯁ ꯑꯃ ꯄꯤꯔꯒ ꯁꯨꯃꯥꯏꯅ ꯍꯤꯡꯒꯗꯕꯅꯤ, ꯙꯔꯃ ꯖꯥꯠ ꯃꯥꯟꯅꯗ꯭ꯔꯕꯁꯨ, ꯅꯪꯒꯤ ꯅꯆꯤꯟ ꯅꯅꯥꯎ ꯅꯠꯇ꯭ꯔꯕꯁꯨ, ꯃꯤꯑꯣꯏꯕ ꯈꯨꯗꯤꯡꯃꯛꯁꯦ ꯃꯥꯅ ꯃꯥꯅ ꯂꯩꯔꯤꯕ ꯊꯥꯛ ꯑꯗꯨꯗ ꯁꯨꯃꯥꯏꯅ ꯍꯤꯡꯒꯗꯕꯅꯤ, ꯁꯤꯒꯤ ꯅꯤꯌꯣꯝꯁꯤꯗ ꯍꯤꯡꯒꯗꯕꯅꯤ, ꯑꯗꯨꯒ ꯗꯨꯅꯤꯌꯥꯗꯁꯨ ꯁꯤꯔꯕ ꯃꯇꯨꯡꯗꯁꯨ ꯃꯥꯏ ꯄꯥꯛꯀꯅꯤ ꯍꯥꯏꯕꯒꯤ ꯑꯆꯧꯕ ꯌꯨꯝꯐꯝ ꯀꯌꯥ ꯄꯤꯔꯒ ꯊꯝꯕꯤꯔꯝꯕꯅꯦꯕ ꯅꯨꯡꯁꯤꯕ ꯔꯁꯨꯜ ꯁꯜꯂꯜꯂꯥꯍꯨ ꯑꯂꯩꯍꯤ ꯋꯥꯁꯜꯂꯝꯅ꯫ ꯅꯨꯡꯁꯤꯕ ꯔꯁꯨꯜꯒꯤ ꯃꯈꯥ ꯇꯥꯕꯁꯤꯡꯅ, ꯃꯥꯒꯤ ꯃꯇꯨꯡꯗ ꯂꯩꯍꯧꯕꯁꯤꯡꯅꯁꯨ ꯅꯨꯡꯁꯤꯕ ꯔꯁꯨꯜꯒꯤ ꯂꯝꯕꯤ ꯑꯗꯨꯗ ꯆꯠꯂꯒ ꯑꯆꯧ ꯑꯆꯧꯕ ꯃꯥꯏ ꯄꯥꯛꯄ ꯐꯪꯈ꯭ꯔꯤꯕꯅꯦꯕ꯫ ꯍꯖꯔꯠ ꯎꯃꯔ ꯐꯥꯔꯨꯛ ꯔꯖꯤꯌꯜꯂꯥꯍꯨ ꯇꯥꯂꯥ ꯑꯟꯍꯨꯒꯤ ꯋꯥꯔꯤ ꯑꯩꯈꯣꯏꯅ ꯈꯪꯅꯔꯕ ꯉꯥꯛꯇꯅꯤ꯫ ꯃꯍꯥꯛꯀꯤ ꯁꯤꯡꯍꯥꯁꯟ ꯑꯃ ꯂꯩꯈꯤꯕ ꯅꯠꯇꯦ, ꯃꯍꯥꯛꯀꯤ ꯑꯩꯈꯣꯏꯒꯤ ꯍꯥꯏ ꯀꯣꯔꯠ ꯑꯋꯥꯡꯕ, ꯍꯥꯏꯕꯗꯤ ꯃꯥꯒꯤ ꯅꯤꯡꯊꯧꯅꯤ, ꯈꯂꯤꯐꯥꯅꯤ ꯍꯥꯏꯕꯒꯤ ꯌꯨꯝ ꯑꯅꯥꯟꯕ ꯑꯃ ꯁꯥꯗꯅ, ꯃꯐꯤ ꯑꯅꯥꯟꯕ ꯑꯃ ꯁꯦꯠꯇꯅ ꯑꯗꯨꯃꯥꯏꯅ ꯇꯧꯈꯤꯕ ꯑꯗꯨꯒꯨꯝꯂꯕ ꯅꯤꯡꯊꯧ ꯅꯠꯇꯦ, ꯑꯗꯨꯒꯨꯝꯂꯕ ꯈꯂꯤꯐꯥ ꯅꯠꯇꯦꯕ꯫ ꯌꯥꯝꯅ ꯆꯝꯅ ꯄꯨꯟꯁꯤ ꯂꯦꯟꯈꯤꯕ, ꯑꯗꯨꯒ ꯇꯥꯏꯕꯪꯄꯥꯟ ꯑꯁꯤꯅ ꯉꯁꯤ ꯐꯥꯎꯕ ꯍꯖꯔꯠ ꯎꯃꯔ ꯐꯥꯔꯨꯛ ꯔꯖꯤꯌꯜꯂꯥꯍꯨ ꯇꯥꯂꯥ ꯑꯟꯍꯨꯅ ꯍꯧꯗꯣꯛꯑꯝꯕ ꯃꯤꯑꯣꯏꯕꯁꯤꯡꯒꯤ ꯀꯥꯟꯅꯅꯕꯒꯤꯗꯃꯛꯇ, ꯄ꯭ꯔꯖꯥꯁꯤꯡꯒꯤ, ꯂꯥꯏꯔꯕꯁꯤꯡꯒꯤ, ꯑꯍꯜ ꯂꯃꯟꯁꯤꯡꯒꯤꯗꯃꯛꯇ, ꯑꯉꯥꯡꯁꯤꯡꯒꯤꯗꯃꯛꯇ, ꯁꯥ ꯁꯟꯁꯤꯡꯒꯤꯗꯃꯛꯇ ꯁꯦꯝꯂꯝꯕ ꯅꯤꯇꯤ ꯅꯤꯌꯝꯁꯤꯡ ꯑꯗꯨꯅ, ꯑꯗꯣ ꯇꯥꯏꯕꯪꯄꯥꯟꯅ ꯉꯁꯤ ꯐꯥꯎꯕ ꯃꯗꯨꯗꯒꯤ ꯀꯥꯟꯅꯕ ꯂꯧꯔꯤꯕꯅꯦꯕ꯫ ꯗꯨꯅꯤꯌꯥ ꯃꯁꯥ ꯇꯪꯈꯥꯏ ꯑꯃ, ꯃꯥꯏꯜ 22,000,000 ꯄꯥꯛꯄ ꯆꯥꯎꯕ ꯂꯩꯃꯥꯏ ꯑꯁꯤꯗ ꯁꯥꯁꯣꯟ ꯇꯧꯔꯝꯕ ꯅꯨꯄꯥ ꯑꯗꯨ ꯀꯔꯝꯍꯥꯏꯅ ꯍꯤꯡꯂꯝꯃꯤ? ꯑꯩꯈꯣꯏ ꯉꯁꯤ ꯑꯃꯨꯛꯇꯪ ꯈꯪꯃꯤꯟꯅꯁꯦꯕ꯫ ꯀꯩꯁꯔꯦ ꯔꯣꯝꯗꯒꯤ ꯑꯦꯝꯕꯦꯁꯦꯗꯔ ꯑꯃ, ꯃꯈꯣꯏꯒꯤ ꯄꯥꯎꯃꯤ ꯑꯃ ꯂꯥꯛꯇꯨꯅ ꯍꯖꯔꯠ ꯎꯃꯔ ꯎꯅꯕ ꯂꯥꯛꯈꯤ꯫ ꯃꯇꯝꯗꯨꯗ ꯃꯍꯥꯛꯅ ꯂꯥꯛꯂꯒ ꯑꯩꯈꯣꯏꯒꯤ ꯃꯐꯝꯗꯨꯗ ꯂꯩꯔꯝꯕ ꯃꯤ ꯑꯃꯗ ꯍꯪꯉꯦ, "ꯅꯈꯣꯏꯒꯤ ꯅꯤꯡꯊꯧꯒꯤ ꯃꯍꯜ ꯀꯗꯥꯏꯗꯅꯣ?" ꯍꯥꯏꯅ꯫ ꯍꯧꯖꯤꯛ ꯃꯇꯝꯗ ꯑꯩꯈꯣꯏ CMꯒꯤ ꯕꯪꯒ꯭ꯂꯣ ꯀꯗꯥꯏꯗ ꯂꯩꯕꯅꯣ ꯍꯪꯕꯒꯨꯝꯕꯅꯤ꯫ "ꯅꯈꯣꯏ ꯅꯤꯡꯊꯧꯒꯤ ꯕꯪꯒ꯭ꯂꯣ ꯀꯗꯥꯏꯗꯅꯣ?" ꯍꯪꯕ ꯃꯇꯝꯗ ꯅꯨꯄꯥꯗꯨꯅ ꯍꯪꯉꯛꯑꯦ, "ꯑꯩꯈꯣꯏꯒꯤꯗꯤ ꯅꯤꯡꯊꯧꯁꯨ ꯂꯩꯇꯦ, ꯑꯩꯈꯣꯏꯒꯤꯗꯤ ꯅꯤꯡꯊꯧꯒꯤ ꯁꯤꯡꯍꯥꯁꯟꯁꯨ ꯂꯩꯇꯦ, ꯀꯔꯤꯃꯠꯇ ꯂꯩꯇꯦ, ꯑꯩꯈꯣꯏꯒꯤ ꯈꯂꯤꯐꯥꯗꯨꯗꯤ ꯃꯁꯖꯤꯗꯇ ꯂꯩꯔꯝꯒꯅꯤ" ꯍꯥꯏꯅ ꯃꯈꯣꯏ ꯌꯦꯡꯉꯨꯁꯤ ꯍꯥꯏꯅ ꯂꯥꯛꯃꯤꯟꯅꯔꯦ꯫ ꯂꯥꯛꯄ ꯃꯇꯝꯗ ꯍꯖꯔꯠ ꯎꯃꯔ ꯐꯥꯔꯨꯛ ꯔꯖꯤꯌꯜꯂꯥꯍꯨ ꯇꯥꯂꯥ ꯑꯟꯍꯨꯁꯦ ꯂꯩꯉꯣꯏ ꯃꯊꯛꯇ ꯎ ꯑꯃꯒꯤ ꯃꯈꯥꯗ ꯅꯨꯡꯉꯥꯏꯅ ꯇꯨꯝꯃꯒ ꯅꯤꯡꯉꯥꯏꯗꯅ ꯂꯩꯔꯝꯃꯦꯕ꯫ ꯃꯗꯨ ꯎꯕ ꯃꯇꯝꯗ ꯍꯥꯏꯔꯤꯕ ꯅꯨꯄꯥꯗꯨꯅ ꯍꯥꯏꯕ, "ꯎꯃꯔ ꯑꯁꯤ ꯂꯩꯔꯦ, ꯑꯩꯈꯣꯏꯒꯤ ꯈꯂꯤꯐꯥ ꯑꯁꯤꯗ ꯂꯩꯔꯦ" ꯍꯥꯏꯌꯦꯕ꯫ ꯑꯦꯝꯕꯦꯁꯦꯗꯔꯗꯨꯅ ꯎꯕ ꯃꯇꯝꯗ, ꯔꯣꯝꯗꯒꯤ ꯂꯥꯛꯂꯤꯕ ꯃꯈꯣꯏꯒꯤ ꯄꯥꯎꯃꯤ ꯑꯗꯨꯅ, ꯑꯩꯈꯣꯏꯒꯤ ꯑꯁꯣꯝꯗꯒꯤ ꯊꯥꯔꯛꯂꯤꯕ ꯄꯥꯎꯃꯤ ꯑꯗꯨꯅ ꯃꯍꯥꯛꯅ ꯎꯕ ꯃꯇꯝꯗ ꯀꯔꯤꯅꯣ ꯏꯪꯉꯛꯄ, ꯑꯀꯤꯕ ꯑꯃ ꯐꯥꯎꯋꯦꯕ ꯃꯉꯣꯟꯗ꯫ "ꯃꯁꯤꯃꯛꯅ ꯅꯈꯣꯏꯒꯤ ꯑꯃꯤꯔꯨꯜ ꯃꯨꯑꯃꯤꯅꯤꯟ, ꯅꯈꯣꯏꯒꯤ ꯈꯂꯤꯐꯥꯁꯤ ꯃꯁꯤꯃꯛꯂ?" ꯍꯥꯏꯈꯤ꯫ "ꯃꯥꯅꯤ" ꯍꯥꯏꯌꯦ꯫ ꯑꯗꯨꯗ ꯍꯥꯏꯔꯤꯕ ꯅꯨꯄꯥ, ꯔꯣꯝꯗꯒꯤ ꯂꯥꯛꯂꯤꯕ ꯅꯨꯄꯥꯁꯤꯅ ꯀꯔꯤ ꯍꯥꯏ ꯈꯪꯈ꯭ꯔꯕ ꯃꯇꯝꯗꯨꯗ, "ꯎꯃꯔ, ꯅꯪꯅ ꯏꯟꯁꯥꯐ ꯇꯧꯕ, ꯅꯪꯅ ꯑꯆꯨꯝꯕ ꯇꯧꯕ, ꯃꯤꯑꯣꯏꯕꯁꯤꯡꯒꯤ ꯍꯛ ꯃꯄꯨꯡ ꯐꯥꯅ ꯊꯨꯡꯍꯟꯕꯗꯨꯅꯅꯤ ꯅꯪꯅ ꯉꯁꯤ ꯅꯨꯡꯉꯥꯏꯅ ꯇꯨꯝꯂꯤꯕ ꯑꯁꯤ꯫ ꯑꯗꯨ ꯅꯠꯇ꯭ꯔꯕꯗꯤ ꯉꯁꯤ ꯇꯥꯏꯕꯪꯄꯥꯟ ꯑꯁꯤꯗ ꯍꯤꯡꯂꯤꯕ ꯅꯤꯡꯊꯧ ꯀꯌꯥ ꯀꯌꯥꯗꯤ ꯃꯤꯑꯣꯏꯕꯁꯤꯡꯗ ꯏꯟꯁꯥꯐ ꯇꯧꯗꯕ ꯃꯔꯝꯗꯒꯤ, ꯖꯨꯂꯨꯝ ꯇꯧꯕ ꯃꯔꯝꯗꯒꯤ, ꯑꯣꯠ ꯅꯩꯕ ꯃꯔꯝꯗꯒꯤ ꯑꯆꯧ ꯑꯆꯧꯕ ꯁꯤꯡꯍꯥꯁꯟ, ꯕꯣꯗꯤꯒꯥꯔꯗ ꯀꯌꯥꯅ ꯈꯥꯖꯤꯜꯂꯒ ꯀꯣꯏꯁꯤꯜꯂꯒ ꯂꯩꯔ ꯐꯥꯎꯕꯗ ꯃꯈꯣꯏꯗ ꯇꯨꯝꯕ ꯉꯝꯕꯒꯤ ꯅꯤꯌꯥꯃꯠ, ꯇꯨꯝꯅꯤꯡꯕꯒꯤ ꯈꯨꯗꯣꯜ ꯑꯁꯦ ꯃꯈꯣꯏ ꯐꯪꯖꯕ ꯅꯠꯇ꯭ꯔꯦ" ꯍꯥꯏꯔꯝꯃꯤ꯫ ꯑꯩꯈꯣꯏ ꯑꯃꯨꯛꯇꯪ ꯌꯦꯡꯁꯦ, ꯃꯨꯁꯜꯃꯥꯟꯁꯤꯡꯅ ꯆꯥꯎꯈꯠꯂꯝꯂꯤꯕꯁꯤ ꯀꯔꯤꯗꯒꯤꯅꯣ? ꯃꯁꯥꯒꯤ ꯑꯄꯥꯝꯕ ꯊꯥꯗꯣꯛꯂꯒ ꯃꯤꯑꯣꯏꯕꯁꯤꯡꯒꯤꯗꯃꯛꯇ ꯀꯠꯊꯣꯛꯂꯕ ꯃꯇꯨꯡꯗꯅꯦꯕ ꯉꯁꯤ ꯍꯤꯡꯂꯤꯕ, ꯍꯧꯖꯤꯛ ꯃꯇꯝꯗ ꯍꯤꯡꯂꯤꯕ, ꯄꯥꯛꯅ ꯆꯥꯎꯅ ꯆꯠꯂꯔꯣꯏꯁꯦ꯫ ꯑꯩꯈꯣꯏ ꯃꯅꯤꯄꯨꯔꯗꯇ ꯍꯤꯡꯂꯤꯕ ꯃꯤꯑꯣꯏꯁꯤꯡ ꯑꯁꯦ, ꯃꯁꯤꯗ ꯃꯤ ꯃꯉꯥ ꯐꯥꯎꯕ ꯑꯩꯃꯗꯤ ꯑꯩꯅ ꯋꯥꯅ ꯍꯣꯠꯅꯖꯔꯒ ꯑꯩꯒꯤ ꯆꯥꯔꯁꯨ ꯆꯥꯗ꯭ꯔꯁꯨ ꯄ꯭ꯔꯖꯥ ꯃꯌꯥꯝꯁꯤꯒꯤꯗꯃꯛꯇ ꯑꯩ ꯀꯔꯤꯒꯨꯝꯕ ꯈꯔ ꯇꯧꯔꯝꯒꯦ ꯍꯥꯏꯕ ꯊꯃꯣꯏ ꯁꯦꯡꯕ ꯃꯤ ꯑꯃ ꯐꯥꯎꯕ ꯂꯩꯇ꯭ꯔꯕ, ꯋꯥꯉꯥꯡꯇ ꯐꯖꯕ, ꯂꯨꯄꯥ 10 ꯄꯤꯔꯒ ꯃꯥꯅ ꯂꯨꯄꯥ ꯀꯔꯣꯔ 1 ꯀꯥꯟꯅꯕ ꯂꯧꯕ, ꯆꯦꯡ ꯀꯦꯖꯤ 1 ꯌꯦꯟꯊꯣꯛꯑꯒ ꯃꯥꯅ ꯑꯩꯈꯣꯏꯒꯤ ꯐꯧ ꯀꯩ ꯑꯃ, ꯆꯦꯡ ꯀꯩ ꯑꯃꯒꯤ ꯆꯥꯡ ꯃꯥꯅ ꯐꯪꯍꯧꯕ, ꯂꯧꯁꯤꯜꯍꯧꯕ, ꯃꯁꯥꯒꯤ ꯐꯨꯔꯥ ꯗꯂꯥꯜ ꯁꯥꯒꯠꯂꯒ ꯃꯤꯌꯥꯝ ꯃꯥꯡꯗ ꯂꯥꯛꯑꯒ ꯄꯤꯔꯥꯡ ꯁꯤꯟꯊꯔꯕ, ꯑꯩꯅ ꯃꯤꯌꯥꯝꯒꯤꯗꯃꯛꯇ ꯑꯗꯨ ꯇꯧꯅꯤꯡꯉꯤ, ꯃꯤꯒꯤ ꯑꯗꯨꯒꯤ ꯑꯋꯥꯕ ꯈꯪꯉꯤ, ꯂꯥꯏꯔꯕ ꯈꯔꯗ ꯆꯠꯂꯒ ꯀꯔꯤꯒꯨꯝꯕ ꯄꯣꯠ ꯈꯔ ꯄꯤꯔꯒ, ꯑꯩꯈꯣꯏꯒꯤ ꯂꯨꯄꯥ 5, 10, 100, 200, 500ꯒꯤ ꯄꯣꯠ ꯆꯩ ꯄꯤꯔꯒ ꯁꯦꯜꯐꯤ ꯂꯧꯔꯤꯕ, ꯄꯤꯔꯥꯡ ꯁꯤꯟꯊꯔꯝꯕ, ꯑꯗꯨ ꯅꯠꯇꯕ ꯀꯔꯝꯕ ꯂꯤꯗꯔꯅꯣ ꯑꯩꯈꯣꯏꯒꯤ ꯈꯨꯜ ꯂꯩꯀꯥꯏꯁꯤꯗ, ꯑꯩꯈꯣꯏꯒꯤ ꯃꯨꯁꯜꯃꯥꯟ ꯃꯔꯛꯁꯤꯗꯁꯨ, ꯑꯩꯈꯣꯏꯒꯤ ꯄꯨꯔꯥ ꯑꯣꯜ ꯃꯅꯤꯄꯨꯔꯁꯤꯗ ꯑꯩꯈꯣꯏꯒꯤ ꯃꯩꯇꯩ ꯏꯆꯤꯜ ꯏꯅꯥꯎꯁꯤꯡꯗꯁꯨ ꯀꯔꯝꯕ ꯂꯤꯗꯔꯅꯣ ꯑꯩꯈꯣꯏꯒꯤ ꯃꯔꯛꯇ ꯂꯩꯔꯤꯕ? ꯑꯁꯤꯒꯨꯝꯂꯕ ꯃꯇꯤꯛ ꯆꯥꯕ ꯂꯤꯗꯔ ꯑꯃ ꯐꯥꯎꯕ ꯂꯩꯇ꯭ꯔꯕ ꯃꯐꯝ ꯑꯁꯤꯗ ꯀꯔꯝ ꯍꯥꯏꯅꯅꯣ ꯑꯩꯈꯣꯏꯅ ꯆꯥꯎꯈꯠꯀꯗꯧꯔꯤꯕ? ꯀꯅꯥꯒꯨꯝꯕ ꯑꯃꯅꯁꯨ ꯍꯦꯛꯇ ꯊꯣꯛꯂꯛꯑꯒ, ꯀꯥꯡꯂꯨꯞ ꯑꯃ ꯊꯣꯛꯂꯛꯑꯒꯁꯨ ꯇꯧꯅꯤꯡꯕ ꯇꯧꯕ ꯌꯥꯕ ꯃꯐꯝ, ꯀꯅꯥꯒꯨꯝꯕ ꯑꯃꯅꯁꯨ ꯍꯌꯦꯡ ꯁꯤ ꯇꯧꯒꯅꯤ ꯍꯥꯏꯔꯒ ꯍꯦꯛꯇ ꯇꯧꯕ ꯉꯝꯕ ꯃꯐꯝ, ꯁꯨꯃꯥꯏꯅ ꯇꯧꯕ ꯃꯐꯝ ꯄ꯭ꯔꯤꯊꯤꯕꯤ ꯃꯁꯥ ꯄꯨꯝꯕꯁꯦ ꯑꯩꯈꯣꯏ ꯍꯧꯖꯤꯛ ꯈꯨꯕꯥꯛꯇ ꯂꯣꯏꯅ ꯎꯕ ꯌꯥꯔꯕꯅꯦ꯫ ꯆꯥꯎꯈꯠꯂꯤꯕ ꯀꯟꯇ꯭ꯔꯤꯁꯤꯡ, ꯆꯥꯎꯈꯠꯂꯤꯕ ꯁ꯭ꯇꯦꯠꯁꯤꯡ, ꯃꯈꯣꯏꯒꯤ ꯂꯥꯏꯔꯤꯛ ꯂꯥꯏꯁꯨ ꯇꯝꯕꯒꯤ ꯁꯤꯁꯇꯦꯝ, ꯃꯈꯣꯏꯒꯤ ꯂꯩꯉꯥꯛ ꯁꯥꯖꯣꯟꯒꯤ ꯁꯤꯁꯇꯦꯝ, ꯃꯈꯣꯏꯗ ꯙꯔꯃ ꯖꯥꯠ ꯃꯥꯟꯅꯗꯕꯁꯤꯡꯒ ꯂꯩꯃꯤꯟꯅꯕꯒꯤ ꯁꯤꯁꯇꯦꯝ, ꯍꯥꯏꯔꯤꯕꯁꯤꯡ ꯑꯁꯦ ꯌꯦꯡꯉꯣꯕ, ꯆꯥꯎꯈꯠꯂꯤꯕ ꯃꯐꯝꯁꯤꯡꯁꯤꯒ ꯉꯁꯤꯒꯤ ꯆꯥꯎꯈꯠꯇ꯭ꯔꯤꯕ, ꯃꯔꯤꯡ ꯃꯔꯥꯡ ꯊꯣꯛꯏꯕ, ꯑꯩꯈꯣꯏꯒꯤ ꯇꯪꯗꯨ ꯂꯩꯇꯥꯗ꯭ꯔꯤꯕ ꯃꯐꯝꯁꯤꯡꯁꯤꯒ ꯇꯪꯗꯨ ꯂꯩꯇꯥꯅ ꯂꯩꯔꯤꯕ, ꯆꯥꯎꯈꯠꯂꯤꯕ, ꯆꯥꯎꯈꯠꯄꯒꯤ ꯃꯥꯏꯀꯩꯁꯤꯗ ꯅꯣꯡꯃ ꯅꯣꯡꯃꯒꯤ ꯁꯨꯝ ꯋꯥꯡꯈꯠꯂꯛꯏꯕ ꯊꯥꯛꯁꯤꯡꯁꯤ ꯈꯦꯠꯅꯕꯁꯤ ꯌꯦꯡꯉꯣꯕ꯫ ꯍꯥꯏꯔꯤꯕ ꯃꯌꯥꯝꯁꯤ ꯂꯩꯔꯒ ꯉꯁꯤ ꯑꯩꯈꯣꯏꯅ ꯂꯥꯈ ꯑꯃ ꯍꯣꯠꯅꯔꯕꯁꯨ, ꯕꯣꯝ ꯀꯌꯥ ꯊꯥꯊꯔꯕꯁꯨ, ꯅꯣꯡꯃꯩ ꯈꯨꯠꯂꯥꯏ ꯄꯥꯏꯕ ꯂꯣꯏꯅꯃꯛ ꯈꯨꯠꯂꯥꯏ ꯄꯥꯏꯔꯒ ꯊꯣꯛꯂꯛꯑꯁꯨ, ꯅꯠꯇ꯭ꯔꯒ ꯂꯣꯏꯅꯃꯛꯅ ꯈꯨꯠꯂꯥꯏ ꯊꯥꯗꯣꯛꯂꯒ ꯂꯣꯏꯅꯃꯛꯀꯤ ꯃꯈꯨꯠꯇ ꯂꯥꯏꯔꯤꯛ ꯄꯥꯏꯔꯛꯑꯒꯁꯨ, ꯍꯥꯏꯔꯤꯕ ꯑꯩꯈꯣꯏꯒꯤ ꯋꯥꯈꯜꯂꯣꯟ ꯑꯁꯦ ꯃꯁꯤ ꯆꯨꯝꯊꯣꯛꯇ꯭ꯔꯕ, ꯃꯁꯤ ꯁꯦꯝꯗꯣꯛꯇ꯭ꯔꯤ ꯐꯥꯎꯕꯗꯤ ꯑꯩꯈꯣꯏ ꯀꯩꯗꯧꯅꯨꯡꯗ ꯃꯥꯏ ꯄꯥꯛꯄ ꯆꯥꯎꯈꯠꯄ ꯉꯝꯃꯣꯏ꯫ ꯀꯅꯥꯒꯨꯝꯕ ꯃꯤꯑꯣꯏ ꯈꯔꯅ ꯃꯁꯥꯒꯤ ꯑꯄꯥꯝꯕ ꯈꯨꯗꯤꯡꯃꯛ ꯊꯥꯗꯣꯛꯂꯒ, ꯃꯁꯥꯒꯤ ꯑꯣꯏꯖꯕ ꯈꯨꯗꯤꯡꯃꯛ ꯊꯥꯗꯣꯛꯂꯒ, ꯎꯝꯃꯠ ꯑꯁꯤꯒꯤꯗꯃꯛꯇ, ꯀꯣꯝ ꯑꯁꯤꯒꯤꯗꯃꯛꯇ, ꯂꯩꯉꯥꯛ ꯑꯁꯤꯒꯤꯗꯃꯛꯇ ꯑꯩ ꯄꯨꯝꯅꯃꯛ ꯀꯠꯊꯣꯛꯆꯔꯒꯦ, ꯊꯋꯥꯏꯁꯨ ꯀꯠꯊꯣꯛꯆꯔꯒꯦ ꯍꯥꯏꯅ ꯊꯣꯛꯂꯛꯇ꯭ꯔꯤ ꯐꯥꯎꯕ, ꯑꯗꯨꯒ ꯃꯍꯥꯛꯀꯤ ꯃꯇꯨꯡꯗ ꯂꯩꯔꯤꯕ ꯄ꯭ꯔꯖꯥ ꯃꯌꯥꯝꯁꯤꯅ ꯊꯃꯣꯏ ꯁꯦꯡꯅ ꯃꯃꯜ ꯑꯃꯠꯇ ꯌꯥꯎꯗꯅ ꯏꯟꯖꯕ ꯉꯝꯗ꯭ꯔꯤ ꯐꯥꯎꯕꯗꯤ ꯑꯩꯈꯣꯏꯗ ꯆꯥꯎꯈꯠꯄ ꯉꯝꯃꯣꯏ꯫ ꯁꯤꯅ ꯑꯩꯈꯣꯏꯒꯤ ꯑꯄꯨꯟꯕꯒꯤ ꯋꯥꯅꯤ꯫ ꯑꯗꯨꯒ ꯑꯩꯈꯣꯏ ꯃꯨꯁꯜꯃꯥꯟ ꯀꯣꯝꯁꯤꯡꯁꯤꯗꯤ ꯑꯩꯈꯣꯏꯗꯤ ꯑꯜꯂꯥꯍꯕꯨ ꯌꯥꯔꯤꯕꯅꯤ꯫ ꯔꯁꯨꯜꯅ ꯇꯥꯛꯄꯤꯔꯝꯂꯤꯕ ꯂꯝꯕꯤꯁꯤꯡ ꯑꯁꯤꯗ ꯑꯩꯈꯣꯏ ꯏꯃꯥꯟ ꯄꯨꯔꯛꯈ꯭ꯔꯕꯅꯤ꯫ ꯑꯜꯂꯥꯍꯗ ꯏꯃꯥꯟ ꯄꯨꯔꯛꯂꯕꯅꯤ꯫ ꯑꯩꯈꯣꯏ ꯁꯤꯔꯅꯤ ꯍꯥꯏꯕꯁꯤꯗꯁꯨ ꯏꯃꯥꯟ ꯄꯨꯔꯛꯂꯕꯅꯤ꯫ ꯑꯜꯂꯥꯍ ꯑꯃꯈꯛꯇꯅꯤ ꯍꯥꯏꯕꯁꯤ ꯑꯩꯈꯣꯏꯒꯤ ꯊꯥꯖꯕꯅꯤ꯫ ꯑꯜꯂꯥꯍꯅ ꯍꯥꯏꯕ ꯏꯟꯗ꯭ꯔꯒꯗꯤ ꯑꯩꯈꯣꯏ ꯖꯍꯟꯅꯝꯗ ꯂꯩꯒꯅꯤ, ꯍꯌꯦꯡ ꯑꯋꯥꯕ ꯐꯪꯒꯅꯤ꯫ ꯑꯜꯂꯥꯍꯅ ꯍꯥꯏꯕ ꯏꯜꯂꯒꯅ ꯍꯌꯦꯡ ꯁꯤꯔ ꯃꯇꯨꯡꯗ ꯂꯣꯝꯕ ꯅꯥꯏꯗꯕ ꯄꯨꯟꯁꯤ ꯑꯃ, ꯅꯨꯡꯉꯥꯏꯕ ꯄꯨꯟꯁꯤ ꯑꯃ ꯐꯪꯒꯅꯤ꯫ ꯑꯃꯁꯨꯡ ꯃꯍꯥꯛꯀꯤ ꯐꯔꯤꯁꯇꯥꯁꯤꯡꯗ, ꯀꯕꯔꯒꯤ ꯄꯨꯟꯁꯤꯗ, ꯔꯁꯨꯜꯁꯤꯡꯗ, ꯂꯣꯏꯅꯃꯛꯇ ꯑꯩꯈꯣꯏꯁꯦ ꯏꯃꯥꯟ ꯄꯨꯔꯛꯈ꯭ꯔꯕꯅꯦꯕ꯫ ꯃꯔꯝ ꯑꯁꯤꯅ ꯑꯩꯈꯣꯏꯅ ꯑꯦꯒ꯭ꯔꯤꯃꯦꯟ ꯑꯃ ꯇꯧꯈ꯭ꯔꯕꯅꯤꯅ, ꯑꯩꯈꯣꯏꯁꯦ ꯑꯦꯒ꯭ꯔꯤꯃꯦꯟ ꯑꯃꯅ, ꯑꯩꯈꯣꯏꯁꯦ ꯋꯥꯗꯥ ꯑꯃꯅ ꯐꯥꯖꯤꯜꯂꯒ ꯂꯩꯈ꯭ꯔꯕꯅꯤꯅ, ꯑꯩꯈꯣꯏ ꯏꯁꯥꯅ ꯇꯧꯅꯤꯡꯕ ꯇꯧꯕ ꯌꯥꯔꯣꯏꯕ꯫ ꯃꯃꯥꯡꯒꯤ ꯀꯣꯝꯁꯤꯡꯗ, ꯍꯖꯔꯠ ꯂꯨꯠꯀꯤ ꯀꯣꯝꯗ, ꯍꯖꯔꯠ ꯍꯨꯗꯀꯤ ꯀꯣꯝꯗ ꯑꯜꯂꯥꯍꯅ ꯑꯐꯣꯡꯕ ꯑꯆꯧ ꯑꯆꯧꯕ ꯑꯖꯥꯕ ꯊꯥꯔꯛꯈꯤꯕꯗꯣ, ꯃꯗꯨꯗꯒꯤ ꯍꯦꯟꯅ ꯇꯝꯊꯤꯕ ꯑꯖꯥꯕꯅꯦꯕ ꯉꯁꯤ ꯑꯩꯈꯣꯏ ꯃꯨꯁꯜꯃꯥꯟꯁꯤꯡꯗ ꯐꯪꯂꯤꯕ ꯑꯖꯥꯕ ꯑꯁꯤ꯫ ꯑꯗꯨꯗꯤ ꯀꯔꯤꯅꯣ? ꯃꯤꯅꯥꯏ ꯑꯣꯏꯕꯒꯤ, ꯀꯤꯅ ꯍꯤꯡꯕꯒꯤ, ꯑꯩꯈꯣꯏꯒꯤ ꯂꯋꯥꯏ ꯃꯆꯥꯒꯨꯝ ꯆꯥꯎꯊꯔꯒ ꯄꯠꯂ ꯄꯨꯝꯂꯒ ꯍꯤꯡꯕꯒꯤ ꯄꯨꯟꯁꯤ ꯑꯃ ꯉꯁꯤ ꯃꯨꯁꯜꯃꯥꯟꯁꯤꯡ ꯑꯃꯅ ꯑꯃꯒ ꯁꯥ ꯀꯩ ꯎꯅꯕ ꯁꯥꯗꯅ ꯂꯩꯀꯥꯏ ꯃꯁꯦꯟ ꯌꯥꯅꯗ꯭ꯔꯤꯕ, ꯃꯆꯤꯟ ꯃꯅꯥꯎ ꯌꯥꯅꯗ꯭ꯔꯤꯕ, ꯀꯔꯝꯕ ꯈꯨꯟ ꯂꯩꯀꯥꯏꯅꯣ ꯉꯁꯤ ꯃꯆꯤꯟ ꯃꯅꯥꯎ ꯊꯤꯅꯗꯕ, ꯃꯅꯦꯝ ꯃꯀꯨ ꯊꯤꯅꯗꯕ, ꯅꯨꯡꯁꯤ ꯆꯥꯟꯅꯅ ꯂꯩꯃꯤꯟꯅꯕꯁꯤ ꯂꯤꯁꯤꯡꯒꯤ ꯃꯅꯨꯡꯗ ꯑꯃ ꯐꯥꯎꯕ ꯑꯩꯈꯣꯏ ꯈꯟꯒꯠꯄ ꯊꯤꯕ ꯐꯪꯒꯗ꯭ꯔꯥ ꯑꯩꯈꯣꯏꯒꯤ ꯁꯃꯥꯖ ꯑꯁꯤꯗ, ꯑꯩꯈꯣꯏꯒꯤ ꯁꯣꯁꯥꯏꯇꯤ ꯑꯁꯤꯗ? ꯑꯜꯂꯥꯍꯅ ꯑꯩꯈꯣꯏꯗ ꯏꯈꯇꯤꯌꯥꯔ ꯄꯤꯔꯛꯈ꯭ꯔꯕꯅꯦ, ꯁꯤꯟꯅꯔꯛꯈ꯭ꯔꯕꯅꯤ ꯄꯣꯠꯂꯝ ꯈꯔꯁꯨ꯫ ꯀꯔꯤꯒꯨꯝꯕ ꯅꯈꯣꯏꯅ ꯐꯅ ꯇꯧꯔꯒꯗꯤ ꯅꯈꯣꯏꯒꯤ ꯅꯃꯥꯡꯗ ꯄꯣꯠꯁꯛ ꯑꯅꯤ ꯂꯩꯔꯦ, ꯑꯉꯥꯟꯕ ꯑꯃꯒ ꯑꯃꯝꯕ ꯑꯃꯒ꯫ ꯅꯈꯣꯏꯅ ꯄꯥꯝꯃꯦ ꯑꯉꯥꯟꯕ ꯈꯜꯂꯣ, ꯄꯥꯝꯗ꯭ꯔꯦ ꯑꯃꯝꯕ ꯈꯜꯂꯣ꯫ ꯅꯈꯣꯏꯅ ꯁꯤꯡꯖꯔꯒ ꯑꯉꯥꯟꯕ ꯈꯜꯂꯛꯄ ꯇꯥꯔꯒꯅ ꯑꯩꯅ ꯅꯈꯣꯏꯕꯨ ꯃꯅꯥ ꯃꯊꯨꯝ ꯄꯤꯒꯅꯤ꯫ ꯅꯈꯣꯏꯅ ꯄꯪꯖꯕꯗꯒꯤ ꯉꯥꯏꯍꯥꯛꯀꯤ ꯈꯜꯂꯒ ꯑꯃꯝꯕ ꯈꯜꯂꯒꯅ ꯅꯈꯣꯏꯕꯨ ꯑꯩꯅ ꯆꯩꯔꯥꯛ ꯄꯤꯒꯅꯤ, ꯅꯈꯣꯏ ꯗꯨꯅꯤꯌꯥꯗꯁꯨ ꯑꯥꯈꯤꯔꯠꯇꯁꯨ ꯆꯣꯞꯍꯟꯒꯅꯤ ꯍꯥꯏꯕꯅꯦ꯫ ꯃꯁꯤ ꯑꯩꯈꯣꯏꯅ ꯚꯥꯞ ꯇꯥꯒꯗꯕꯅꯦ꯫ ꯑꯗꯨꯅ ꯅꯨꯡꯁꯤꯖꯔꯕ ꯏꯆꯤꯜ ꯏꯅꯥꯎꯁꯤꯡ, ꯏꯁꯥꯅ ꯈꯟꯊꯕ ꯉꯝꯗ꯭ꯔꯒꯁꯨ ꯀꯔꯤꯒꯤ ꯑꯩꯈꯣꯏꯗꯤ ꯈꯟꯊꯕ ꯉꯝꯂꯔꯣꯏ? ꯀꯔꯤꯒꯤ ꯑꯩꯈꯣꯏꯗꯤ ꯏꯁꯂꯥꯝ ꯑꯁꯤ ꯏꯃꯥꯒꯤ ꯇꯝꯄꯥꯛꯇ ꯐ꯭ꯔꯤꯗ ꯐꯪꯕꯅꯤ? ꯏꯁꯂꯥꯝ ꯑꯁꯤꯒꯤꯗꯃꯛꯇ, ꯀꯂꯤꯃꯥ ꯑꯁꯤꯒꯤꯗꯃꯛꯇ, ꯑꯜꯂꯥꯍ ꯑꯃꯈꯛꯇꯅꯤ ꯍꯥꯏꯅ ꯁꯥꯈꯤ ꯄꯤꯕ, ꯔꯁꯨꯜ ꯃꯍꯥꯛꯀꯤ ꯑꯁꯦꯡꯕ ꯔꯁꯨꯜꯅꯤ, ꯕꯟꯗꯥꯅꯤ, ꯑꯜꯂꯥꯍꯒꯤ ꯕꯟꯗꯥꯅꯤ ꯍꯥꯏꯅ ꯁꯥꯈꯤ ꯄꯤꯕ ꯍꯥꯏꯔꯤꯕ ꯑꯁꯤꯒꯤ ꯊꯥꯖꯔꯣꯜ ꯑꯁꯤꯒꯤꯗꯃꯛꯇ ꯊꯋꯥꯏ ꯀꯌꯥ ꯊꯥꯈ꯭ꯔꯕꯅꯣ, ꯃꯤꯑꯣꯏ ꯀꯌꯥꯅ ꯑꯣꯠꯄꯤ ꯅꯩꯕꯤꯕ ꯀꯌꯥ ꯈꯥꯡꯈ꯭ꯔꯕꯅꯣ ꯍꯥꯏꯕꯁꯤ ꯑꯩꯈꯣꯏ ꯑꯃꯨꯛꯇꯪꯗꯤ ꯈꯪꯅꯕ ꯍꯣꯠꯅꯁꯦꯕ꯫ ꯉꯁꯤ ꯑꯩꯈꯣꯏꯅ ꯅꯣꯡꯃꯁꯤꯒꯤ ꯄꯨꯡ 24 ꯍꯤꯡꯉꯤꯕ ꯆꯍꯤ ꯑꯃꯒꯤ ꯃꯅꯨꯡꯁꯤꯗ ꯑꯩꯈꯣꯏꯁꯤ ꯗꯤꯟ ꯈꯪꯅꯕꯒꯤꯗꯃꯛꯇ, ꯇꯝꯅꯕꯒꯤꯗꯃꯛꯇ ꯃꯇꯝ ꯀꯌꯥ ꯀꯥꯏꯊꯣꯛꯂꯤꯕꯅꯣꯕ? ꯃꯑꯣꯡ ꯂꯧꯕ, ꯉꯥꯏꯍꯥꯛꯇꯪꯒꯤ ꯑꯗꯨ ꯇꯧꯕ, ꯉꯥꯏꯍꯥꯛꯇꯪꯒꯤ ꯖꯃꯥ ꯆꯠꯂꯨꯕ, ꯑꯗꯨ ꯆꯠꯂꯨꯕ, ꯂꯣꯏꯅꯃꯛꯁꯦ ꯑꯩꯈꯣꯏ ꯃꯑꯣꯡ ꯂꯧꯕ ꯉꯥꯛꯇꯅꯦꯕ ꯑꯩꯈꯣꯏꯅ ꯇꯧꯔꯤꯕꯁꯦ꯫ ꯁꯤ ꯍꯥꯏꯔꯨꯕ ꯃꯇꯝꯗ ꯑꯩꯈꯣꯏꯗ ꯁꯥꯎꯅꯤꯡꯕ ꯀꯌꯥ ꯐꯥꯎꯒꯅꯦꯕ꯫ ꯑꯗꯨ ꯀꯔꯤ ꯈꯪꯉꯛꯑꯕꯅꯣꯕ ꯑꯩꯈꯣꯏ? ꯀꯔꯤ ꯑꯑꯣꯟꯕ ꯂꯥꯛꯑꯕꯅꯣ ꯑꯩꯈꯣꯏꯒꯤ ꯄꯨꯟꯁꯤꯗ? ꯊꯕꯛꯇꯤ ꯇꯧꯔꯤꯑꯕ, ꯑꯐꯕ ꯊꯕꯛ ꯃꯌꯥꯝ ꯑꯃ ꯇꯧꯔꯤꯑꯕ꯫ ꯍꯥꯏꯔꯤꯕ ꯑꯐꯕ ꯊꯕꯛꯁꯤꯡ ꯑꯁꯦ, ꯃꯁꯤꯁꯦ ꯃꯔꯧ ꯂꯩꯅ, ꯃꯔꯨ ꯆꯪꯅ, ꯃꯗꯨꯗꯒꯤ ꯑꯩꯈꯣꯏ ꯀꯔꯤꯒꯨꯝꯕ ꯈꯔꯗꯤ ꯈꯪꯉꯛꯑꯦ, ꯇꯝꯃꯛꯑꯦ ꯍꯥꯏꯕꯁꯤꯒꯤ ꯃꯉꯥꯜꯁꯦ ꯑꯩꯈꯣꯏꯗ ꯑꯃ ꯐꯥꯎꯕ ꯊꯣꯛꯂꯛꯇ꯭ꯔꯤꯕꯁꯤ ꯀꯔꯤꯒꯤꯅꯣꯕ? ꯍꯥꯏꯔꯨꯔꯒ ꯑꯃꯅ ꯑꯃꯒꯤ ꯑꯁꯣꯏꯕ ꯐꯥꯅꯕ, ꯑꯃꯅ ꯑꯃꯗ ꯌꯦꯡꯊꯤꯕ, ꯅꯉꯣꯟꯗꯒꯤ ꯑꯩꯅ ꯍꯦꯟꯅ ꯍꯩꯔꯤꯕꯅꯤ, ꯑꯩꯗꯤ ꯑꯗꯨꯒꯤ ꯑꯋꯥꯡꯕ ꯃꯐꯝꯗꯨꯗ ꯂꯩꯔꯤꯕꯅꯤ, ꯑꯩꯗꯤ ꯃꯗ꯭ꯔꯁꯥꯒꯤ ꯎꯁꯇꯥꯗꯅꯤ, ꯑꯩꯗꯤ ꯑꯗꯨꯒꯤ ꯇꯕ꯭ꯂꯤꯒꯤ ꯖꯃꯥꯠꯀꯤ ꯑꯆꯧꯕ ꯑꯃꯤꯔꯅꯤ, ꯑꯩꯗꯤ ꯏꯃꯥꯝ ꯁꯥꯍꯕꯅꯤ ꯍꯥꯏꯕꯒꯤ ꯋꯥꯈꯜꯂꯣꯟꯁꯤꯗ ꯑꯗꯨꯝ ꯑꯃꯅ ꯑꯆꯨꯝꯕ ꯍꯥꯏꯗꯣꯔꯛꯑꯁꯨ ꯇꯥꯁꯤꯟꯕ ꯉꯝꯗꯕ, ꯈꯥꯡꯖꯤꯟꯕ ꯉꯝꯗꯕ ꯋꯥꯈꯜꯂꯣꯟꯁꯦ ꯑꯗꯨꯃꯛ ꯄꯤꯛꯁꯤꯜꯂꯒ ꯍꯤꯡꯕ꯫ ꯁꯤꯗꯒꯤ ꯑꯩꯈꯣꯏ ꯀꯔꯝ ꯍꯥꯏꯅꯅꯣꯕ ꯗꯤꯟ ꯈꯪꯒꯗꯧꯔꯤꯕ? ꯑꯩꯈꯣꯏꯅ ꯏꯃꯥꯟ ꯇꯝꯒꯗꯧꯔꯤꯁꯤ ꯀꯗꯥꯏꯗꯒꯤꯅꯣꯕ? ꯑꯃꯒꯤ ꯃꯅꯥꯛꯇ ꯆꯪꯉꯨꯕ ꯃꯇꯝꯗ ꯑꯃꯒꯤ ꯒꯤꯕꯠ, ꯇꯧꯔꯛꯑꯕ, ꯃꯥꯒꯤ ꯃꯅꯥꯛꯇꯗꯤ ꯆꯪꯒꯅꯨ, ꯃꯈꯣꯏꯗꯤ ꯑꯗꯨꯅꯤ ꯑꯗꯥꯅꯤ ꯍꯥꯏꯔꯛꯑꯕ, ꯑꯃꯒꯤ ꯃꯅꯥꯛꯇ ꯆꯪꯉꯨꯔꯦ, ꯑꯃꯗꯨꯒꯤ ꯐꯠꯇꯕ ꯍꯥꯏꯔꯛꯑꯕ꯫ ꯁꯤꯒꯤ ꯃꯔꯛꯁꯤꯗ ꯑꯋꯥꯝꯁꯤꯅ ꯀꯔꯝ ꯍꯥꯏꯅ ꯗꯤꯟ ꯃꯁꯛ ꯈꯪꯒꯗꯧꯔꯤꯕꯅꯣ? ꯀꯔꯝ ꯍꯥꯏꯅ ꯏꯃꯥꯟ ꯃꯁꯛ ꯈꯪꯒꯗꯧꯔꯤꯕꯅꯣ? ꯀꯔꯝ ꯍꯥꯏꯅ ꯑꯩꯈꯣꯏꯗ ꯁꯍꯥꯕꯥꯏ ꯀꯦꯔꯥꯝꯁꯤꯡꯒꯤ ꯀꯠꯊꯣꯛꯄ, ꯁꯍꯥꯕꯥꯏ ꯀꯦꯔꯥꯝꯁꯤꯡꯅ ꯗꯤꯟ ꯑꯁꯤꯒꯤꯗꯃꯛꯇ ꯋꯥꯖꯈꯤꯕ ꯑꯃꯗꯤ ꯊꯃꯣꯏ ꯁꯦꯡꯕ ꯈꯂꯤꯐꯥ, ꯃꯨꯁꯂꯤꯝꯒꯤ ꯈꯂꯤꯐꯥꯁꯤꯡꯅ ꯍꯤꯡꯉꯝꯃꯤꯕ ꯄꯨꯟꯁꯤ ꯃꯔꯦꯜ ꯑꯁꯤ ꯑꯩꯈꯣꯏꯅ ꯀꯔꯝ ꯍꯥꯏꯅ ꯈꯪꯒꯗꯧꯔꯤꯕꯅꯣ? ꯉꯥꯏꯍꯥꯛꯇꯪ ꯕꯌꯥꯟꯗ ꯍꯥꯏꯕꯈꯛꯅ ꯀꯔꯤꯅꯣꯕ ꯀꯥꯟꯅꯒꯗꯧꯔꯤꯕꯁꯤ? ꯂꯤꯗꯔ ꯑꯣꯏꯅ ꯂꯩꯔꯤꯕꯁꯦ, ꯑꯥꯂꯤꯝ ꯑꯣꯏꯔꯕꯁꯨ, ꯃꯨꯐꯇꯤ ꯑꯣꯏꯔꯕꯁꯨ, ꯑꯗꯒꯤ ꯑꯇꯣꯞꯄ ꯄ꯭ꯔꯣꯐꯦꯁꯔ ꯑꯣꯏꯔꯕꯁꯨ, MLA ꯑꯣꯏꯔꯕꯁꯨ, ꯑꯩꯈꯣꯏꯒꯤ ꯀꯔꯤꯒꯤ ꯃꯦꯝꯕꯔꯕꯨ ꯑꯣꯏꯔꯕꯁꯨ, ꯀꯥꯎꯟꯁꯤꯂꯔꯕꯨ ꯑꯣꯏꯔꯕꯁꯨ, ꯃꯈꯣꯏꯁꯤꯡ ꯑꯁꯤ ꯑꯁꯦꯡꯕ ꯃꯨꯁꯜꯃꯥꯟ ꯑꯣꯏꯒꯗꯕꯅꯦꯕ꯫ ꯃꯤꯌꯥꯝꯒꯤꯗꯃꯛꯇ ꯑꯁꯦꯡꯕ ꯀꯠꯊꯣꯛꯄ, ꯃꯤꯌꯥꯝꯒꯤꯗꯃꯛꯇ ꯑꯋꯥꯕ ꯈꯥꯡꯕ ꯉꯝꯕ, ꯃꯤꯌꯥꯝꯅ ꯆꯩꯔꯛꯑꯁꯨ ꯇꯥꯕ ꯉꯝꯕ, ꯃꯤꯌꯥꯝꯅ ꯑꯁꯣꯏꯕ ꯍꯥꯏꯔꯛꯄꯗ ꯍꯣꯏ ꯍꯥꯏꯕ ꯉꯝꯕ, ꯃꯤꯌꯥꯝꯒꯤꯗꯃꯛꯇ ꯑꯍꯤꯡ ꯅꯨꯡꯊꯤꯜ ꯈꯪꯗꯕ ꯑꯗꯨꯒꯨꯝꯂꯕ ꯂꯤꯗꯔ ꯑꯣꯏꯒꯗꯕꯅꯦꯕ꯫ ꯂꯤꯗꯔꯅꯤ, ꯃꯀꯣꯛꯅꯤ, ꯇꯥꯛꯄꯤ ꯇꯝꯕꯤꯕꯒꯤ ꯍꯤꯔꯝꯗ ꯑꯣꯏꯔꯁꯨ, ꯂꯩꯉꯥꯛ ꯁꯦꯕꯥ ꯇꯧꯕꯒꯤ ꯍꯤꯔꯝꯗ ꯑꯣꯏꯔꯕꯁꯨ, ꯑꯩꯈꯣꯏꯒꯤ ꯄꯨꯂꯤꯁ ꯑꯣꯐꯤꯁꯥꯔꯕꯨ ꯑꯣꯏꯔꯕꯁꯨ, ꯂꯤꯗꯔꯅꯤ ꯂꯩꯔꯤꯕꯁꯤꯡꯁꯤꯒꯤ ꯊꯃꯣꯏꯗ ꯍꯥꯏꯔꯤꯕ ꯋꯥꯈꯜꯂꯣꯟꯁꯤꯡ ꯑꯁꯤ ꯂꯩꯒꯗꯕꯅꯦꯕ꯫ ꯑꯗꯨ ꯅꯠꯇ꯭ꯔꯤ ꯐꯥꯎꯕꯗꯤ ꯑꯩꯈꯣꯏ ꯁꯃꯥꯖꯁꯤꯗ ꯀꯩꯗꯧꯅꯨꯡꯗ ꯆꯥꯎꯈꯠꯄ, ꯁꯥꯟꯇꯤ ꯍꯥꯏꯕꯗꯨ ꯄꯨꯔꯛꯄ ꯉꯝꯂꯣꯏ꯫ ꯑꯜꯂꯥꯍꯒꯤ ꯃꯅꯥꯛꯇꯁꯨ ꯃꯥꯏꯊꯤꯔꯨꯒꯅꯤ, ꯗꯨꯅꯤꯌꯥꯗꯁꯨ ꯃꯥꯏꯊꯤꯒꯅꯦꯕ꯫ ꯂꯣꯏꯅ ꯈꯪꯂꯅꯤ, ꯎꯅꯔꯤꯕ ꯉꯥꯛꯇꯅꯦꯕ꯫ ꯑꯐꯥꯎꯕꯁꯤꯡꯁꯤꯅ ꯂꯣꯏꯅ ꯈꯪꯂꯤꯕꯅꯤ, ꯂꯤꯗꯔꯁꯤꯡꯅ ꯈꯪꯂꯤꯕꯅꯤ, ꯀꯅꯥ ꯀꯔꯤ ꯇꯧꯔꯤ ꯍꯥꯏꯕꯁꯤ ꯃꯈꯣꯏꯗ ꯂꯣꯏꯅ ꯔꯦꯀꯣꯔꯠ ꯂꯤꯁ ꯂꯩꯔꯤꯕꯅꯦꯕ꯫ ꯀꯔꯤꯒꯤꯅꯣ ꯐꯥꯕ ꯉꯝꯗ꯭ꯔꯤꯕ, ꯃꯨꯊꯠꯄ ꯉꯝꯗ꯭ꯔꯤꯕꯁꯦ? ꯅꯠꯇ꯭ꯔꯒꯅ ꯐꯠꯇꯕ ꯁꯃꯥꯖꯁꯤꯗꯒꯤ ꯗ꯭ꯔꯒ ꯀꯥꯔꯣꯕꯥꯔ ꯇꯧꯕꯅꯤ ꯈꯪꯗꯦ, ꯑꯃ ꯇꯧꯕꯅꯤ ꯈꯪꯗꯦ, ꯍꯥꯏꯔꯤꯕꯁꯤꯡꯁꯦ ꯑꯩꯈꯣꯏꯅ ꯃꯨꯊꯠꯄ ꯉꯝꯗ꯭ꯔꯤꯕꯁꯤ ꯀꯔꯤꯒꯤꯅꯣ? ꯑꯁꯨꯛ ꯋꯥꯅ ꯃꯤꯌꯥꯝꯅ ꯁꯦꯝꯂꯤꯕ, ꯃꯤꯌꯥꯝꯅ ꯚꯣꯠ ꯇꯧꯗꯨꯅ ꯆꯍꯤ 5ꯒꯤ ꯃꯅꯨꯡꯁꯤꯗ ꯂꯩꯉꯥꯛ ꯁꯥꯁꯣꯟ ꯑꯃ ꯁꯦꯝꯂꯤꯕ ꯁꯔꯀꯥꯔ ꯑꯁꯦ, ꯃꯁꯤꯗꯒꯤꯗꯤ ꯈꯨꯟꯗ ꯂꯩꯔꯤꯕ ꯈꯨꯠꯂꯥꯏ ꯄꯥꯏꯕꯁꯤꯡꯅ, ꯗ꯭ꯔꯒ ꯀꯥꯔꯣꯕꯥꯔ ꯇꯧꯕꯁꯤꯡꯅ, ꯅꯠꯇ꯭ꯔꯒ ꯍꯨꯔꯥꯟꯕꯁꯤꯡꯅ, ꯁꯤꯒꯨꯝꯕꯁꯤꯡꯁꯤꯅ ꯃꯈꯣꯏ ꯁꯔꯀꯥꯔ ꯑꯁꯤꯗꯒꯤ ꯍꯦꯟꯅ ꯄꯋꯥꯔ ꯂꯩ ꯍꯥꯏꯕꯗꯨ ꯑꯩꯈꯣꯏꯗ ꯇꯥꯛꯅꯤꯡꯂꯤꯕꯅꯦꯕ꯫ ꯉꯁꯤ ꯁꯔꯀꯥꯔ ꯑꯁꯤꯅꯁꯨ ꯐꯠꯇꯕꯁꯤꯡ ꯑꯁꯦ ꯊꯤꯡꯕ ꯉꯝꯗꯗꯅ ꯑꯩꯈꯣꯏꯒꯤ ꯊꯤꯡꯕꯒꯤ ꯃꯍꯨꯠꯇ ꯀꯝꯃ꯭ꯌꯨꯅꯤꯇꯤꯗ, ꯂꯩꯀꯥꯏꯗ ꯑꯗꯨꯅ ꯑꯗꯨꯅꯤ, ꯑꯗꯥꯅ ꯑꯗꯥꯅꯤ, ꯑꯗꯨꯒꯤ ꯀꯥꯡꯕꯨꯗꯨꯗꯤ ꯁꯤ ꯇꯧꯔ ꯂꯩꯔꯝꯃꯤ, ꯑꯗꯨꯅ ꯑꯁꯤ ꯇꯧꯕꯅꯦꯅ ꯏꯟꯊꯣꯛꯑꯒ ꯂꯩꯔꯤꯕꯁꯤꯒꯤ ꯃꯔꯝꯁꯤ ꯀꯔꯤꯅꯣꯕ? ꯑꯗꯨꯅ ꯅꯨꯡꯁꯤꯔꯕ ꯏꯆꯤꯜ ꯏꯅꯥꯎꯁꯤꯡ, ꯑꯩꯈꯣꯏꯅ ꯄꯣꯠꯁꯛ ꯈꯨꯗꯤꯡꯃꯛꯁꯦ ꯑꯩꯈꯣꯏꯒꯤ ꯚꯥꯋꯅꯥꯅ ꯍꯤꯟꯗꯤꯗ ꯍꯥꯏꯕꯗꯣ, ꯏꯊꯤꯜꯗ ꯉꯥꯏꯍꯥꯛꯇꯪꯒꯤ ꯀꯅꯥꯒꯨꯝꯕ ꯑꯃꯅ, "ꯏꯁ, ꯃꯥꯅꯕꯨ ꯃꯪꯒꯨꯝꯕꯅ ꯑꯗꯨ ꯇꯧꯔꯝꯕ"ꯅ ꯍꯥꯏꯔꯒ ꯍꯥꯏꯕ ꯑꯗꯨ ꯇꯥꯔꯤꯕ ꯃꯌꯥꯝꯗꯨꯅ ꯃꯥꯅ ꯃꯪꯒꯨꯝꯕꯅ ꯑꯗꯨ ꯇꯧꯔꯝꯕ ꯍꯥꯏꯔꯤꯕꯁꯤ ꯀꯅꯥꯅ ꯀꯔꯤ ꯇꯧꯔꯝꯕꯒꯤꯅꯣ, ꯀꯔꯤꯒꯤꯅꯣ ꯑꯝꯇ ꯊꯤꯖꯤꯟ, ꯍꯥ, ꯃꯥꯅꯕꯨ ꯑꯗꯨ ꯍꯥꯏꯔꯝꯕ, ꯄꯨꯂꯞ ꯍꯧꯖꯤꯟꯕꯒꯤ ꯂꯝꯆꯠ ꯁꯥꯖꯠ ꯑꯃ ꯑꯩꯈꯣꯏꯗ ꯂꯩꯌꯦꯕ꯫ ꯔꯤꯌꯦꯂꯤꯇꯤ, ꯄꯣꯠꯁꯛꯇꯨꯒꯤ ꯔꯤꯌꯦꯂꯤꯇꯤ ꯑꯃ ꯈꯪꯗꯣꯛꯇꯕ꯫ ꯅꯠꯇ꯭ꯔꯒ ꯑꯩꯈꯣꯏꯗꯤ ꯂꯩꯕꯥꯛ ꯅꯤꯡꯕꯅꯤ, ꯑꯩꯈꯣꯏꯗꯤ ꯂꯩꯕꯥꯛ ꯀꯜꯂꯤꯃꯦꯅ ꯍꯥꯏꯔꯒ, ꯃꯥꯅ ꯂꯩꯕꯥꯛ ꯀꯜꯂꯤꯗꯨ ꯀꯔꯤꯒꯤꯅꯣ, ꯃꯥꯅ ꯂꯩꯕꯥꯛ ꯀꯟꯕ ꯉꯝꯒꯗꯧꯔꯤꯕ꯭ꯔꯥ, ꯉꯝꯃꯣꯏꯗꯧꯔꯤꯕ꯭ꯔꯥ, ꯂꯩꯕꯥꯛ ꯃꯥꯡꯍꯜꯂꯛꯀꯗꯧꯔꯤꯕ꯭ꯔꯥ, ꯇꯥꯛꯍꯜꯂꯛꯀꯗꯧꯔꯤꯕ꯭ꯔꯥ, ꯋꯥꯍꯪ ꯑꯃꯠꯇ ꯌꯥꯎꯗꯅ, ꯏꯁ, ꯃꯥꯗꯤ ꯂꯩꯕꯥꯛ ꯀꯟꯕ ꯊꯣꯛꯂꯛꯏꯕꯅꯦ, ꯃꯔꯩꯕꯥꯛ ꯅꯨꯡꯁꯤꯕꯅꯦ, ꯂꯣꯏꯅꯃꯛ ꯍꯦꯛꯇ ꯁꯞꯄꯣꯔꯠ ꯇꯧꯁꯤꯜꯂꯅꯤ꯫ ꯑꯗꯨꯒ ꯂꯣꯏꯅꯃꯛ ꯎꯔꯗꯨꯗ ꯍꯥꯏꯔꯒ ꯑꯩꯈꯣꯏꯒꯤ ꯕꯦꯔꯥ ꯒꯔꯛ ꯍꯥꯏꯅ ꯂꯣꯏꯅꯃꯛ ꯃꯊꯣꯡ ꯃꯔꯝ ꯈꯪꯗꯅ ꯏꯔꯥꯛꯅꯔꯒ ꯇꯥꯎꯔꯒ ꯑꯁꯤꯕ ꯑꯣꯏꯅ ꯇꯥꯎꯈꯠꯂꯛꯄꯗꯣ꯫ ꯄꯣꯠꯁꯛ ꯈꯨꯗꯤꯡꯃꯛ ꯑꯁꯦ ꯑꯩꯈꯣꯏꯅ ꯔꯤꯌꯦꯂꯤꯇꯤ ꯑꯗꯨ ꯌꯦꯡꯕ ꯇꯝꯒꯗꯕꯅꯤ, ꯂꯩꯉꯥꯛ ꯁꯥꯁꯣꯟꯒꯤ ꯍꯤꯔꯝꯗ ꯑꯣꯏꯔꯕꯁꯨ꯫ ꯑꯗꯨꯒ ꯑꯩꯈꯣꯏꯅ ꯍꯤꯡꯂꯤꯕ ꯄꯨꯟꯁꯤ ꯃꯔꯦꯟ, ꯃꯨꯁꯜꯃꯥꯟꯁꯤꯡꯅ ꯍꯤꯡꯂꯤꯕ ꯑꯁꯤꯗꯤ ꯑꯩꯈꯣꯏꯒꯤ ꯌꯥꯝꯅ ꯁꯣꯏꯔꯦ, ꯑꯩꯁꯨ ꯃꯤꯁꯨ ꯂꯣꯏꯅꯃꯛꯁꯨ ꯁꯣꯏꯔꯦ, ꯑꯁꯣꯏꯕꯒꯤ ꯑꯁꯣꯏꯕ ꯉꯥꯛꯇꯅꯤ꯫ ꯍꯥꯏꯔꯤꯕ ꯑꯁꯣꯏꯕ ꯑꯁꯦ ꯑꯩꯈꯣꯏ ꯁꯣꯏꯔꯦ ꯍꯥꯏꯗꯨꯅ ꯁꯨꯝ ꯂꯩꯕꯅꯁꯨ ꯀꯥꯟꯅꯔꯣꯏ, ꯅꯠꯇ꯭ꯔꯒ ꯁꯣꯏꯔꯕꯁꯤꯕꯨ ꯀꯔꯝꯍꯥꯏꯅ ꯇꯧꯗꯣꯔꯤꯃꯣ, ꯂꯃꯨꯛꯅꯈ꯭ꯔꯕꯁꯤꯕꯨꯅ ꯉꯥꯎꯔꯒ ꯂꯩꯕꯁꯨ ꯑꯩꯈꯣꯏ ꯀꯥꯟꯅꯗꯦ꯫ ꯑꯜꯂꯥꯍꯗ ꯑꯩꯈꯣꯏ ꯑꯃꯨꯛꯀ ꯆꯪꯖꯕꯒꯤ ꯂꯝꯕꯤ ꯑꯃ ꯂꯩꯔꯤ꯫ ꯍꯧꯖꯤꯛ ꯍꯦꯛꯇ ꯊꯥꯗꯣꯛꯁꯦꯕ꯫ ꯑꯩꯅ ꯉꯁꯤ ꯒꯨꯂꯤ ꯌꯣꯜꯂꯝꯃꯁꯨ, 4 ꯌꯣꯜꯂꯝꯃꯁꯨ, ꯅꯝꯕꯔ 4 ꯌꯣꯜꯂꯝꯃꯁꯨ, ꯑꯩꯒꯤ ꯏꯆꯥꯗꯨꯗꯤ ꯅꯝꯕꯔ 4 ꯄꯤꯖꯅꯤꯡꯉꯣꯏꯕ ꯀꯅꯥꯝꯇ꯫ ꯒꯨꯂꯤ ꯆꯥꯍꯟꯅꯤꯡꯉꯣꯏꯕ ꯑꯩꯒꯤ ꯏꯆꯥꯗꯨꯗꯤ꯫ ꯑꯩ ꯅꯨꯡꯉꯥꯏꯅꯕ, ꯑꯩ ꯏꯖꯠ ꯂꯩꯕ ꯑꯃ ꯑꯣꯏꯅꯕ, ꯑꯩ ꯁꯦꯟꯖꯥꯎ ꯄꯥꯏꯅꯕ, ꯑꯩꯒꯤ ꯑꯅꯤꯡꯕ ꯃꯈꯣꯏ ꯑꯩꯅ ꯂꯩꯕ ꯌꯥꯅꯕ ꯄꯩꯁꯥꯗꯨ ꯄꯥꯏꯔꯒ ꯑꯩꯒꯤ ꯏꯆꯥꯁꯤꯡꯁꯤ ꯑꯋꯥꯡꯕ ꯊꯥꯛꯀꯤ ꯁ꯭ꯀꯨꯜꯗ ꯇꯝꯍꯟꯅꯕ, ꯀꯣꯂꯦꯖꯇ ꯇꯝꯍꯟꯅꯕ, ꯅꯠꯇ꯭ꯔꯒ ꯑꯩꯒꯤ ꯏꯆꯥꯁꯤꯡꯁꯦ ꯄꯣꯂꯤꯇꯤꯁꯤꯌꯥꯟ ꯑꯣꯏꯍꯟꯅꯕ, ꯑꯗꯨꯒꯤ ꯋꯥꯈꯜꯗꯅꯦꯕ꯫ ꯑꯍꯦꯟꯕꯗꯨ ꯄꯥꯝꯕ ꯃꯔꯝꯗꯒꯤ, ꯋꯥꯅ ꯍꯥꯔꯗ ꯋꯥꯔꯛ ꯇꯧꯅꯤꯡꯗꯕꯗꯒꯤ ꯑꯔꯥꯏꯕ ꯂꯝꯕꯤ ꯊꯤꯅꯔꯛꯄ ꯀꯥꯟꯗ ꯗ꯭ꯔꯒ ꯀꯥꯔꯣꯕꯥꯔꯣꯝꯗ ꯆꯪꯉꯛꯏꯕ, ꯑꯔꯥꯟꯕ ꯑꯗꯨꯝ ꯇꯧꯅꯔꯛꯏꯕ, ꯑꯩꯈꯣꯏꯒꯤ ꯀꯔꯞꯁꯟ ꯇꯧꯅꯔꯛꯏꯕ ꯑꯁꯦ꯫ ꯑꯗꯣ ꯍꯥꯏꯔꯤꯕ ꯃꯤꯁꯤꯡ ꯑꯗꯨ ꯃꯥꯁꯨ ꯃꯄꯥꯅꯦꯕ, ꯃꯆꯥ ꯈꯔꯒꯤ ꯃꯄꯥꯅꯦꯕ ꯃꯥꯁꯨ꯫ ꯍꯥꯏꯔꯤꯕꯗꯨꯅ ꯃꯥꯅ ꯗ꯭ꯔꯒꯇꯨ ꯌꯣꯜꯂꯒ ꯆꯥꯔꯒ ꯃꯥꯡꯉꯤꯒ ꯃꯌꯨꯝꯗ ꯀꯞꯂꯤꯕ ꯃꯃꯥꯁꯤꯡ, ꯍꯥꯏꯔꯤꯕ ꯃꯄꯥꯗꯨꯅ, ꯂꯥꯏꯔꯕ ꯃꯄꯥꯗꯨꯅ ꯃꯆꯥꯗꯨꯒꯤꯗꯃꯛꯇ ꯃꯤ ꯑꯃ ꯑꯣꯏꯅꯕꯒꯤꯗꯃꯛꯇ ꯕꯣꯏ ꯑꯃ ꯀꯂꯝ ꯑꯃ ꯂꯩꯅꯕ, ꯁ꯭ꯀꯨꯜ ꯑꯃꯒꯤ ꯃꯤꯡ ꯆꯟꯅꯕꯒꯤꯗꯃꯛꯇ ꯍꯣꯠꯅꯔꯤꯕ, ꯃꯤꯒꯤ ꯃꯤꯅꯥꯏ ꯑꯣꯏꯔꯤꯕ, ꯅꯣꯡꯉꯥꯟꯕꯗꯒꯤ ꯅꯨꯃꯤꯠ ꯇꯥꯕ ꯐꯥꯎꯁꯤ ꯅꯨꯡꯁꯥ ꯃꯔꯛꯇ ꯊꯕꯛ ꯁꯨꯔꯤꯕ, ꯃꯤꯒꯤ ꯋꯥꯊꯤ ꯋꯥꯔꯦꯝ ꯀꯌꯥ ꯇꯥꯔꯤꯕꯁꯤꯡ ꯑꯁꯤꯒꯤ ꯃꯈꯣꯏꯒꯤ ꯊꯃꯣꯏꯗ ꯀꯌꯥꯝ ꯆꯥꯛꯑꯝꯒꯅꯤ, ꯀꯌꯥꯝ ꯃꯇꯤꯛ ꯌꯥꯝꯅ ꯋꯥꯔꯝꯒꯅꯤ, ꯆꯥꯛꯑꯝꯒꯅꯤ ꯍꯥꯏꯕꯁꯤ ꯍꯥꯏꯔꯤꯕ ꯗ꯭ꯔꯒ ꯀꯥꯔꯣꯕꯥꯔ ꯇꯧꯔꯤꯕ ꯃꯤꯁꯤꯡꯁꯤꯅ ꯈꯟꯊꯕ ꯉꯝꯗꯕ꯭ꯔꯥ ꯍꯥꯏꯕ? ꯁꯨꯞꯁꯤ ꯁꯤꯔꯔꯣꯏ ꯈꯜꯂꯤꯕ꯭ꯔꯥ, ꯁꯨꯛꯅꯥ ꯅꯥꯔꯔꯣꯏ ꯈꯜꯂꯤꯕ꯭ꯔꯥ, ꯅꯠꯇ꯭ꯔꯒ ꯅꯥꯎꯖꯨꯕꯤꯜꯂꯥ, ꯑꯩꯗꯤ ꯑꯜꯂꯥꯍꯗꯒꯤ ꯍꯦꯟꯅ ꯄꯋꯥꯔ ꯂꯩꯔꯕꯅꯤ, ꯑꯩꯉꯣꯟꯗ ꯄꯩꯁꯥꯕꯨ ꯂꯩꯔꯕꯗꯤ ꯑꯩꯅ ꯇꯧꯅꯤꯡꯕ ꯇꯧꯕ ꯉꯝꯃꯅꯤ ꯍꯥꯏꯅ ꯈꯜꯂꯤꯕ꯭ꯔꯥ ꯍꯥꯏꯕ? ꯅꯨꯡꯁꯤꯖꯔꯕ ꯏꯆꯤꯜ ꯏꯅꯥꯎꯁꯤꯡ, ꯀꯔꯤꯃꯠꯇ ꯀꯥꯟꯅꯔꯣꯏ꯫ ꯑꯩꯈꯣꯏꯗꯒꯤ ꯍꯦꯟꯅ ꯊꯥꯛ ꯋꯥꯡ ꯋꯥꯡꯕ ꯗꯨꯅꯤꯌꯥꯁꯤꯗ ꯖꯟꯅꯠ, ꯍꯦꯚꯟ ꯁꯥꯕ, ꯖꯟꯅꯠ ꯁꯥꯕ ꯉꯝꯕ ꯃꯤ ꯄꯣꯛꯈ꯭ꯔꯕꯅꯤ꯫ ꯖꯟꯅꯠ ꯁꯥꯔꯤꯕꯅꯤ ꯍꯥꯏꯅ ꯁꯥꯔꯝꯃꯤꯕꯅꯤ, ꯑꯗꯨꯕꯨ ꯀꯔꯤꯒꯨꯝꯕ ꯑꯜꯂꯥꯍꯅ ꯄꯥꯝꯗ꯭ꯔꯕꯗꯤ, ꯑꯜꯂꯥꯍꯗ ꯁꯤꯡꯅꯔꯕꯗꯤ, ꯃꯁꯥꯅ ꯑꯁꯨꯛ ꯃꯁꯥꯒꯤ ꯂꯩꯖꯕ ꯈꯨꯗꯤꯡꯃꯛ ꯀꯠꯊꯣꯛꯂꯒ ꯃꯥꯅ ꯖꯟꯅꯠꯅꯤ ꯍꯥꯏꯅ ꯗꯨꯅꯤꯌꯥ ꯑꯁꯤꯗ ꯈ꯭ꯋꯥꯏꯗꯒꯤ ꯐꯖꯕ ꯂꯩꯀꯣꯜ, ꯃꯥꯅ ꯇꯥꯏꯕꯪꯄꯥꯟ ꯑꯁꯤꯗ ꯃꯥꯒꯤ ꯋꯥꯈꯜꯅ ꯂꯥꯝꯕ ꯐꯪꯕ, ꯃꯤꯑꯣꯏꯕꯅ ꯁꯥꯟꯇꯤ ꯐꯪꯕ ꯌꯥꯕ, ꯅꯨꯡꯉꯥꯏꯕ ꯌꯥꯕ, ꯏꯟꯖꯣꯏ ꯇꯧꯕ ꯌꯥꯕ ꯄꯣꯠꯁꯛ ꯃꯈꯣꯏꯁꯦ ꯂꯣꯏꯅ ꯊꯝꯂꯕ ꯃꯇꯨꯡꯗ, ꯃꯃꯤꯠꯅ ꯐꯥꯎꯕ ꯎꯕ ꯐꯪꯈꯤꯗꯕꯒꯤ ꯋꯥꯔꯤ ꯑꯩꯈꯣꯏꯅ ꯇꯥꯔꯤꯕꯗꯨꯅꯤ꯫ ꯑꯐꯣꯡꯕ ꯋꯥꯔꯤ ꯀꯌꯥ ꯏꯅꯛ ꯅꯛꯄꯗ ꯀꯌꯥ ꯂꯩꯈ꯭ꯔꯦ, ꯑꯐꯥꯎꯕ ꯀꯌꯥ ꯁꯤꯈ꯭ꯔꯦ, ꯐꯥꯎꯔꯝꯕ ꯃꯤ ꯀꯌꯥ, ꯍꯠꯂꯝꯕ, ꯅꯣꯡꯃꯩ ꯄꯥꯏꯔꯒ ꯐꯥꯎꯔꯤꯟ ꯁꯥꯟꯅꯕ ꯀꯌꯥ ꯇꯥꯛꯅ ꯇꯨꯝꯅ ꯌꯥꯝꯅ ꯆꯣꯞꯅ ꯅꯪꯅ ꯁꯤꯕ ꯑꯩꯈꯣꯏꯒꯤ ꯅꯥꯀꯣꯡꯅ ꯇꯥꯔꯕꯅꯤ, ꯑꯩꯈꯣꯏꯒꯤ ꯃꯤꯠꯅꯁꯨ ꯀꯌꯥ ꯎꯔꯕꯅꯦꯕ꯫ ꯃꯁꯤꯗꯁꯨ ꯑꯩꯈꯣꯏꯅ ꯚꯥꯞ ꯇꯥꯕ ꯉꯝꯗ꯭ꯔꯕꯗꯤ ꯑꯩꯈꯣꯏꯁꯦ ꯅꯨꯡꯂꯥ ꯅꯠꯇ꯭ꯔꯒ ꯃꯤꯔꯥ ꯁꯥꯔꯥ ꯍꯥꯏꯔꯤꯕꯗꯣ ꯃꯗꯨ ꯏꯁꯥꯅ ꯑꯃꯨꯛꯇꯪ ꯈꯟꯊꯔꯁꯦꯕ꯫ ꯑꯗꯨꯅ ꯚꯥꯞ ꯇꯥꯁꯤ, ꯃꯇꯝ ꯂꯩꯔꯤ꯫ ꯍꯤꯡꯂꯤ ꯐꯥꯎꯕ ꯃꯇꯝꯅꯤ ꯑꯜꯂꯥꯍꯒꯤ ꯃꯥꯏꯀꯩꯗ ꯆꯪꯁꯤꯜꯂꯛꯁꯤ꯫ ꯑꯜꯂꯥꯍꯒꯤ ꯃꯥꯏꯀꯩꯗ ꯑꯃꯨꯛꯇꯪ ꯆꯪꯁꯤꯜꯂꯒ ꯑꯍꯤꯡꯗ ꯅꯨꯡꯊꯤꯜꯗ ꯀꯞꯄꯒ, "ꯌꯥ ꯑꯜꯂꯥꯍ, ꯑꯩ ꯍꯧꯈꯤꯕ ꯄꯨꯟꯁꯤꯗ ꯑꯩꯅ ꯂꯥꯡꯖꯈꯤꯕ ꯈꯨꯗꯤꯡꯃꯛꯁꯦ ꯑꯃ ꯐꯥꯎꯕ ꯇꯧꯖꯔꯔꯣꯏ" ꯍꯥꯏꯅ ꯑꯃꯨꯛꯇꯪ ꯑꯜꯂꯥꯍꯒꯤ ꯃꯈꯣꯡꯗ ꯆꯪꯁꯤꯜꯂꯒ ꯑꯔꯥꯟꯕ ꯊꯕꯛ ꯈꯨꯗꯤꯡꯃꯛꯁꯦ ꯂꯣꯏꯅ ꯊꯥꯗꯣꯛꯃꯤꯟꯅꯁꯦꯕ꯫ ꯃꯤꯑꯣꯏꯕ 1000ꯁꯤꯒꯤ ꯃꯅꯨꯡꯗꯒꯤ ꯃꯤꯑꯣꯏ 50 ꯈꯛꯇꯅ ꯑꯆꯨꯝꯕ ꯈꯛ ꯇꯧꯔꯅꯤ, ꯑꯩ ꯀꯔꯞꯁꯟ ꯇꯧꯔꯔꯣꯏ, ꯑꯩ ꯗ꯭ꯔꯒ ꯀꯥꯔꯕꯥꯔ ꯇꯧꯔꯔꯣꯏ, ꯆꯥꯁꯨ ꯆꯥꯔꯣꯏ, ꯅꯤꯁꯥꯁꯨ ꯌꯣꯜꯂꯔꯣꯏ, ꯃꯤꯕꯨꯁꯨ ꯍꯟꯊꯅ ꯈꯜꯂꯔꯣꯏ, ꯍꯔꯥꯝ ꯀꯥꯔꯕꯥꯔꯁꯨ ꯇꯧꯔꯔꯣꯏ, ꯁꯦꯟꯗꯣꯏꯁꯨ ꯄꯨꯔꯔꯣꯏ, ꯂꯣꯟꯁꯨ ꯂꯧꯔꯔꯣꯏ, ꯍꯔꯥꯝ ꯑꯣꯏꯕ ꯏꯁꯂꯥꯝꯅ ꯊꯤꯡꯕ ꯑꯃꯠꯇ ꯇꯧꯔꯔꯣꯏꯅ ꯍꯥꯏꯕ ꯀꯥꯟꯗ ꯃꯁꯥ ꯃꯊꯟꯇꯅ ꯑꯩꯈꯣꯏ ꯕꯌꯥꯟ ꯇꯧꯅꯕꯒꯤ, ꯇꯥꯛꯅ ꯇꯤꯛꯅꯕꯒꯤ, ꯁꯣꯁꯤꯌꯦꯜ ꯋꯥꯔꯛ ꯇꯧꯕꯒꯤ, ꯁꯤ ꯇꯧꯁꯤ, ꯆꯥꯎꯈꯠ ꯂꯝꯕꯤꯒꯤ ꯇꯧꯁꯤ ꯍꯥꯏꯕꯒꯤ ꯑꯦꯋꯥꯔꯅꯦꯁ ꯄ꯭ꯔꯣꯒ꯭ꯔꯥꯝ ꯇꯧꯕꯒꯤ ꯀꯔꯤꯃꯠꯇ ꯗꯔꯀꯥꯔ ꯂꯩꯔꯣꯏ꯫ ꯃꯁꯥ ꯃꯊꯟꯇꯅ ꯑꯗꯨꯃꯛ ꯆꯥꯎꯈꯠꯆꯔꯛꯑꯗꯕꯅꯤ, ꯁꯥꯟꯇꯤ ꯐꯪꯖꯔꯛꯑꯗꯕꯅꯦꯕ꯫ ꯑꯗꯨꯅ ꯑꯩꯈꯣꯏ ꯑꯜꯂꯥꯍꯗ ꯆꯪꯖꯁꯤ, ꯑꯃꯨꯛꯇꯪ ꯑꯩꯈꯣꯏꯒꯤ ꯄꯨꯟꯁꯤꯁꯦ ꯆꯨꯝꯊꯣꯛꯅꯕ ꯍꯣꯠꯅꯁꯤ꯫ ꯑꯜꯂꯥꯍꯗ ꯍꯥꯏꯖꯔ ꯃꯇꯨꯡꯗ ꯑꯜꯂꯥꯍꯅ ꯁꯨꯡꯁꯣꯏꯃꯛ ꯁꯣꯏꯗꯅ ꯀꯣꯛꯄꯤꯒꯅꯤ꯫ ꯑꯩꯒꯤ ꯃꯤꯒꯤ ꯍꯛ ꯑꯩꯉꯣꯟꯗ ꯇꯣꯟꯕꯁꯤꯡ ꯑꯗꯣ ꯃꯗꯨꯃ ꯁꯤꯡꯗꯣꯛꯅꯕ ꯍꯣꯠꯅꯕ, ꯀꯔꯤꯒꯨꯝꯕ ꯉꯝꯗ꯭ꯔꯤꯕ ꯑꯣꯏꯔꯦ, ꯁꯤꯡꯒꯅꯤ ꯍꯥꯏꯕꯒꯤ ꯋꯥꯈꯜ ꯑꯁꯦ ꯊꯃꯣꯏ ꯁꯦꯡꯅ ꯊꯝꯕ ꯊꯃꯣꯏꯗ, ꯑꯗꯨꯒ ꯑꯇꯣꯞꯄ ꯒꯨꯅꯥꯁꯤꯡ ꯑꯁꯦ ꯀꯣꯛꯄꯤꯅꯕ ꯑꯜꯂꯥꯍꯗ ꯑꯃꯨꯛꯇꯪ ꯍꯥꯏꯖꯁꯦꯕ꯫ ꯑꯜꯂꯥꯍꯗ ꯍꯥꯏꯖꯔꯕ ꯃꯇꯨꯡꯗ ꯑꯃꯨꯛꯀ ꯁꯩꯇꯥꯟꯅ ꯑꯩꯈꯣꯏꯗ ꯊꯧꯖꯤꯜꯂꯛꯀꯅꯤ꯫ ꯀꯔꯤ? ꯅꯪꯅ ꯑꯗꯨꯛꯀꯤ ꯑꯆꯧꯕ ꯒꯨꯅꯥ ꯑꯃ ꯇꯧꯔꯒꯕꯨ ꯑꯜꯂꯥꯍꯅ ꯀꯣꯛꯄꯤꯔꯝꯒꯗ꯭ꯔꯥ, ꯀꯣꯛꯄꯤꯔꯣꯏꯗ꯭ꯔꯥ ꯍꯥꯏꯅ ꯍꯥꯏꯕꯒꯤ ꯍꯟꯅ ꯍꯟꯕ ꯆꯤꯡꯅꯕ ꯑꯃ ꯃꯉꯣꯟꯗ ꯃꯤꯑꯣꯏꯕ ꯒꯨꯅꯥꯍꯒꯥꯔꯁꯤꯡꯅ, ꯑꯜꯂꯥꯍꯒꯤ ꯃꯥꯏꯀꯩꯗ ꯑꯣꯟꯁꯤꯜꯂꯕꯁꯤꯡꯅ, ꯑꯩꯈꯣꯏꯒꯤ, ꯃꯈꯣꯏꯒꯤ ꯊꯃꯣꯏꯗ ꯁꯩꯇꯥꯟꯅ ꯑꯁꯨꯝꯅꯁꯨ ꯐꯥꯎꯍꯜꯂꯦꯕ꯫ ꯃꯁꯤꯗ ꯑꯩꯈꯣꯏꯅ ꯚꯥꯞ ꯇꯥꯒꯗꯕꯁꯦ, ꯑꯩꯈꯣꯏꯅ ꯑꯜꯂꯥꯍꯗ ꯊꯃꯣꯏ ꯁꯦꯡꯅ ꯀꯔꯤꯒꯨꯝꯕ ꯐꯠꯇꯕ ꯊꯕꯛ ꯑꯃ ꯇꯧꯔꯔꯣꯏ ꯍꯥꯏꯅ ꯑꯜꯂꯥꯍꯗ ꯍꯥꯏꯖꯈ꯭ꯔꯕ, ꯍꯥꯏꯔꯤꯕ ꯊꯕꯛ ꯑꯗꯨꯗ ꯑꯩꯅ ꯆꯪꯁꯤꯟꯕꯗꯁꯨ ꯀꯤꯔꯕ, ꯇꯧꯔꯣꯏ ꯍꯥꯏꯅꯁꯨ ꯈꯜꯂꯕ, ꯑꯗꯨꯒꯤ ꯃꯇꯨꯡꯗꯁꯨ ꯀꯔꯤꯒꯨꯝꯕ ꯑꯩꯅ ꯑꯜꯂꯥꯍꯅ ꯀꯣꯛꯄꯤꯔꯝꯒꯗ꯭ꯔꯥ, ꯀꯣꯛꯄꯤꯔꯝꯂꯣꯏꯗ꯭ꯔꯥ ꯍꯥꯏꯕꯁꯤ ꯈꯟꯕ ꯇꯥꯔꯕ, ꯆꯤꯡꯅꯕ ꯇꯥꯔꯕ, ꯑꯗꯨ ꯑꯣꯏꯔꯒꯗꯤ ꯃꯍꯥꯛꯅ ꯀꯨꯐꯨꯔꯒꯤ ꯊꯕꯛ ꯑꯃ ꯇꯧꯔꯕꯅꯤ꯫ ꯀꯔꯤꯒꯤ? ꯃꯥꯅ ꯈꯜꯂꯤꯕꯅꯦꯕ, ꯀꯔꯤ? ꯃꯥꯒꯤ ꯒꯨꯅꯥꯍ ꯑꯗꯨꯗꯒꯤꯗꯤ ꯑꯜꯂꯥꯍꯒꯤ ꯔꯍꯃꯠ ꯑꯗꯣ, ꯑꯗꯨꯗꯒꯤꯗꯤ ꯃꯥꯒꯤ ꯒꯨꯅꯥꯍ ꯑꯗꯨꯅ ꯍꯦꯟꯅ ꯆꯥꯎꯏ ꯍꯥꯏꯅ ꯃꯥꯅ ꯈꯜꯂꯕꯅꯦꯕ꯫ ꯑꯗꯨꯅ ꯅꯨꯡꯁꯤꯔꯕ ꯏꯆꯤꯜ ꯏꯅꯥꯎꯁꯤꯡ, ꯑꯜꯂꯥꯍꯒꯤ ꯔꯍꯃꯠꯇꯒꯤ ꯑꯩꯈꯣꯏ ꯃꯥꯏ ꯂꯩꯊꯣꯛꯂꯣꯏꯁꯤ꯫ ꯐꯠꯇꯕ ꯇꯧꯔꯨꯔꯦ, ꯍꯧꯈ꯭ꯔꯁꯅꯨ, ꯃꯤꯑꯣꯏꯕꯅꯤ, ꯏꯟꯁꯥꯟꯅꯤ, ꯍꯧꯈ꯭ꯔꯦ꯫ ꯑꯩꯈꯣꯏ ꯍꯧꯖꯤꯛ ꯑꯜꯂꯥꯍꯒꯤ ꯃꯅꯥꯛꯇ ꯆꯪꯁꯤꯟꯁꯤ꯫ ꯑꯩꯈꯣꯏꯅ ꯍꯤꯡꯂꯤꯕ ꯃꯑꯣꯡꯁꯦ ꯌꯥꯝꯅ ꯇꯩꯅ ꯑꯣꯟꯅꯔꯦ꯫ ꯁꯤꯔꯕ ꯃꯇꯨꯡꯗ ꯑꯜꯂꯥꯍꯅ ꯍꯪꯉꯛꯀꯗꯕ ꯋꯥꯍꯪꯁꯤꯡ ꯑꯗꯨ ꯃꯗꯨꯒꯤ ꯄꯥꯎꯈꯨꯝ ꯄꯤꯔꯨꯅꯕ ꯅꯕꯤꯁꯤꯡꯒꯤ ꯃꯃꯥꯡꯗ, ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯃꯥꯡꯗ, ꯗꯤꯟ ꯑꯁꯤꯒꯤꯗꯃꯛꯇ ꯊꯋꯥꯏ ꯀꯠꯊꯣꯛꯈ꯭ꯔꯕ, ꯆꯔꯥ ꯀꯌꯥ ꯁꯤꯠꯈ꯭ꯔꯕ, ꯍꯔꯥꯝꯒꯤ ꯆꯥꯛꯈꯣꯝ ꯑꯃ ꯐꯥꯎꯕ ꯃꯕꯨꯛꯇ ꯇꯥꯍꯟꯈꯤꯗ꯭ꯔꯕꯁꯤꯡ ꯑꯗꯨꯒꯤ ꯃꯃꯥꯡꯗ ꯑꯩꯈꯣꯏ ꯂꯦꯞꯂꯨꯅꯕ ꯃꯔꯝ ꯑꯃ ꯐꯥꯎꯕ ꯂꯩꯇꯦ ꯉꯁꯤ ꯑꯩꯈꯣꯏꯅ ꯍꯤꯡꯂꯤꯕ ꯄꯨꯟꯁꯤ ꯃꯍꯤꯡ ꯑꯁꯤ꯫ ꯑꯗꯨꯗꯨꯅ ꯑꯩꯈꯣꯏ ꯍꯔꯥꯝ ꯀꯥꯔꯣꯕꯥꯔꯗꯒꯤ ꯍꯤꯡꯁꯤ, ꯗ꯭ꯔꯒ ꯀꯥꯔꯣꯕꯥꯔꯗꯒꯤ ꯍꯤꯡꯁꯤ, ꯁꯦꯟꯗꯣꯏ ꯆꯥꯔꯣꯏꯁꯤ, ꯑꯗꯨꯒ ꯑꯩꯈꯣꯏꯒꯤ ꯇꯧꯍꯩꯗꯕ ꯊꯕꯛꯁꯤꯡ ꯇꯧꯔꯣꯏꯁꯤ꯫ ꯅꯨꯄꯤ ꯑꯉꯥꯡꯁꯤꯡ, ꯏꯆꯥ ꯏꯁꯨꯁꯤꯡꯅ ꯉꯁꯤ ꯏꯀꯥꯏ ꯏꯀꯤ ꯈꯪꯗ꯭ꯔꯤꯕ ꯑꯁꯦ, ꯍꯥꯏꯔꯤꯕꯁꯤꯡ ꯑꯁꯤꯅ ꯊꯣꯛꯂꯛꯂꯤꯕ, ꯁꯃꯥꯖ ꯑꯁꯤꯗ ꯊꯣꯛꯂꯛꯂꯤꯕ ꯑꯀꯥꯏ ꯑꯇꯣꯏ ꯀꯌꯥ, ꯑꯩꯈꯣꯏꯒꯤ ꯏꯖꯠ ꯃꯥꯡꯅꯔꯛꯏꯕ, ꯑꯃ ꯑꯃ ꯇꯧꯔꯛꯏꯕ, ꯁꯤꯗꯒꯤ ꯍꯤꯡꯅꯕ ꯃꯃꯥ ꯃꯄꯥ ꯑꯣꯏꯕꯁꯤꯡꯅꯁꯨ ꯆꯦꯛꯁꯤꯟꯁꯤ꯫ ꯅꯨꯄꯤ ꯑꯣꯏꯔꯤꯕꯁꯤꯡꯅꯁꯨ ꯑꯩꯈꯣꯏ ꯏꯁꯥꯅ ꯏꯁꯥꯅ ꯒ꯭ꯌꯥꯟ ꯇꯥꯁꯤ, ꯅꯠꯇ꯭ꯔꯒꯗꯤ ꯑꯩꯈꯣꯏ ꯅꯣꯡꯃꯗꯤ ꯁꯣꯏꯗꯅ ꯑꯜꯂꯥꯍꯒꯤ ꯃꯅꯥꯛꯇ ꯍꯜꯂꯒꯗꯕꯅꯤ꯫ ꯃꯗꯨꯗꯒꯤꯗꯤ ꯑꯩꯈꯣꯏꯒꯤ ꯅꯥꯄꯜ, ꯑꯩꯈꯣꯏꯒꯤ ꯚꯨꯇꯥꯅꯤ ꯀꯔꯤꯃꯠꯇ ꯀꯥꯟꯅꯔꯔꯣꯏ, ꯄꯨꯝꯃꯥꯡ ꯃꯥꯡꯈ꯭ꯔꯗꯕꯅꯤ꯫ ꯑꯩꯈꯣꯏ ꯃꯤꯑꯣꯏꯕ ꯍꯥꯏꯕꯁꯦ ꯀꯔꯤꯃꯠꯇ ꯂꯩꯕ ꯅꯠꯇꯦ꯫ ꯉꯁꯤ ꯑꯩꯅ ꯉꯜꯂꯤꯕ, ꯄꯣꯡꯉꯤꯕꯁꯦ ꯑꯩ ꯑꯗꯨꯃꯛ ꯄꯥꯈꯪ ꯑꯣꯏꯔꯒ ꯑꯗꯨꯃꯛ ꯂꯩꯒꯗꯕ ꯅꯠꯇꯦ꯫ ꯍꯤꯡꯉꯤꯉꯩ ꯃꯇꯝꯁꯤꯗꯁꯨ ꯑꯩꯒꯤ ꯁꯝ ꯉꯧꯁꯤꯜꯂꯛꯀꯅꯤ, ꯀꯣꯏ ꯉꯧꯁꯤꯜꯂꯛꯀꯅꯤ, ꯃꯥꯏ ꯈꯣꯏꯖꯤꯜꯂꯛꯀꯅꯤ꯫ ꯑꯗꯨꯒꯤ ꯃꯇꯝꯗꯨꯗ ꯀꯔꯤꯅꯣ ꯑꯩꯈꯣꯏꯅ ꯇꯧꯒꯗꯧꯔꯤꯕ? ꯈ꯭ꯋꯥꯏꯗꯒꯤ ꯐꯕ ꯃꯇꯝ, ꯑꯩꯈꯣꯏꯅ ꯄꯥꯈꯪ ꯑꯣꯏꯔꯤꯉꯩ, ꯄꯥꯡꯒꯜ ꯀꯟ ꯊꯧꯔꯤꯉꯩ, ꯒꯨꯅꯥꯍ ꯇꯧꯕ ꯉꯝꯂꯤꯉꯩ ꯃꯇꯝ ꯑꯁꯤꯗ ꯑꯩꯈꯣꯏꯅ ꯑꯜꯂꯥꯍꯒꯤ ꯃꯅꯥꯛꯇ ꯆꯪꯖꯕ, ꯑꯜꯂꯥꯍꯕꯨ ꯅꯨꯡꯁꯤꯖꯕ, ꯑꯜꯂꯥꯍꯕꯨ ꯅꯤꯡꯖꯕ, ꯑꯜꯂꯥꯍꯒꯤꯗꯃꯛꯇ ꯇꯥꯏꯕꯪꯄꯥꯟ ꯑꯁꯤꯕꯨ ꯈꯣꯡꯅ ꯀꯥꯎꯊꯣꯛꯄ ꯉꯝꯃꯕ ꯀꯥꯟꯗꯅꯤ ꯑꯩꯈꯣꯏꯒꯤ ꯐꯖꯕ ꯁꯛꯀꯤ, ꯑꯩꯈꯣꯏꯒꯤ ꯐꯖꯕ ꯑꯀꯟ ꯊꯧꯔꯕ ꯄꯥꯡꯒꯜ ꯊꯧꯅꯥ ꯑꯁꯤꯒꯤ ꯀꯥꯟꯅꯕ ꯂꯩꯒꯗꯧꯔꯤꯕ꯫ ꯅꯠꯇ꯭ꯔꯒꯗꯤ ꯂꯩꯕꯥꯛꯅꯤ꯫ ꯈꯨꯠ ꯅꯥꯝꯃꯈꯛꯇ ꯅꯣꯡꯃ ꯅꯤꯅꯤ ꯈꯛꯇ ꯈꯨꯠ ꯃꯅꯨꯡꯁꯦ ꯂꯩꯕꯥꯛꯇ ꯐꯨꯝꯖꯤꯜꯂꯒ ꯊꯝꯃꯣ, ꯄꯠꯂꯒ ꯄꯨꯝꯃꯒ ꯃꯥꯡꯈꯤꯗ꯭ꯔꯗꯤ꯫ ꯍꯤꯡꯅ ꯍꯤꯡꯅ ꯑꯩꯈꯣꯏ ꯑꯃꯨꯛꯇꯪ ꯆꯥꯡꯌꯦꯡ ꯇꯧꯔꯒ ꯌꯦꯡꯁꯦꯕ꯫ ꯁꯤꯒꯤꯗꯃꯛꯇꯅꯦꯕ ꯑꯩꯈꯣꯏꯅ ꯃꯨꯛꯏꯕꯁꯦ꯫ ꯑꯗꯨꯅ ꯃꯨꯁꯜꯃꯥꯟꯁꯤꯡꯒꯤ ꯍꯧꯈ꯭ꯔꯕ ꯏꯇꯤꯍꯥꯁꯇꯒꯤ ꯋꯥꯔꯤꯁꯤꯡꯁꯦ ꯄꯥꯔ ꯄꯥꯔꯒ ꯑꯩꯈꯣꯏ ꯑꯃꯨꯛꯇꯪ ꯃꯈꯣꯏꯅ ꯗꯨꯅꯤꯌꯥ ꯑꯁꯤꯒꯤꯗꯃꯛꯇ ꯀꯔꯝ ꯍꯥꯏꯅꯅꯣ ꯑꯩꯈꯣꯏꯒꯤ ꯇꯥꯏꯕꯪꯄꯥꯟ ꯑꯁꯤꯗ ꯑꯁꯨꯛ ꯌꯥꯝꯅ ꯄꯥꯛ ꯆꯥꯎꯕ ꯃꯐꯝꯁꯤꯡ, ꯑꯩꯈꯣꯏꯒꯤ ꯁꯨꯄꯔ ꯄꯥꯋꯔ ꯑꯣꯏꯔꯝꯕ ꯃꯐꯝꯁꯤꯡꯗ ꯆꯩꯁꯨ ꯄꯥꯏꯕ ꯁꯍꯥꯕꯥ ꯀꯤꯔꯥꯝꯁꯤꯡꯅ, ꯐꯨꯔꯤꯠ ꯁꯦꯒꯥꯏꯕ ꯂꯤꯠꯄ ꯁꯍꯥꯕꯥ ꯀꯤꯔꯥꯝꯁꯤꯡꯅ ꯑꯩꯈꯣꯏꯒꯤ ꯖꯣꯏ ꯇꯧꯔꯒ ꯃꯐꯝꯗꯨꯗ ꯁꯥꯟꯇꯤ ꯂꯩꯕ ꯅꯤꯌꯝ ꯑꯃꯒ ꯂꯣꯏꯅꯅ, ꯂꯩꯉꯥꯛ ꯁꯥꯁꯣꯟ ꯑꯃꯒ ꯂꯣꯏꯅꯅ ꯍꯤꯡꯂꯝꯂꯤꯕꯁꯤ ꯀꯔꯝ ꯍꯥꯏꯅꯅꯣ? ꯃꯈꯣꯏꯗ ꯀꯔꯤ ꯌꯥꯎꯈꯤꯕꯅꯣ? ꯃꯈꯣꯏꯅ ꯀꯔꯝ ꯀꯔꯝꯕ ꯄꯣꯠꯁꯛꯁꯤꯡꯕꯨ ꯀꯣꯟꯁꯤꯟꯖꯈꯤꯕꯅꯣ? ꯀꯔꯝ ꯀꯔꯝꯕ ꯄꯣꯠꯁꯛꯁꯤꯡꯕꯨ ꯊꯥꯗꯣꯛꯈꯤꯕꯅꯣ ꯍꯥꯏꯕꯁꯦ ꯑꯩꯈꯣꯏ ꯑꯃꯨꯛꯇꯪ ꯀꯨꯞꯅ ꯃꯨꯟꯅ ꯈꯟꯊꯃꯤꯟꯅꯔꯒ, ꯑꯩꯈꯣꯏ ꯄꯨꯟꯁꯤꯟꯅꯔꯒ ꯑꯃꯨꯛꯇꯪꯗꯤ ꯑꯩꯈꯣꯏꯅ ꯉꯁꯤ ꯆꯥꯎꯈꯠꯅꯕꯒꯤꯗꯃꯛꯇ ꯏꯁꯨ ꯑꯃ ꯊꯣꯛꯄ ꯃꯇꯝꯗ ꯃꯤꯇꯤꯡꯒꯤꯗꯃꯛꯇ ꯄꯨꯜꯂꯤꯕ, ꯑꯦꯋꯥꯔꯅꯦꯁ ꯄ꯭ꯔꯣꯒ꯭ꯔꯥꯝꯒꯤꯗꯃꯛꯇ ꯄꯨꯜꯂꯤꯕ, ꯈꯨꯗꯛꯇ ꯑꯦꯃꯥꯔꯖꯦꯟꯁꯤꯅꯦ ꯀꯥꯏꯅ ꯄꯨꯜꯂꯤꯕ, ꯁꯨꯃꯥꯏꯅ ꯑꯩꯈꯣꯏ ꯊꯥ ꯑꯃꯒꯤ ꯃꯅꯨꯡꯗ, ꯆꯍꯤ ꯑꯃꯒꯤ ꯃꯅꯨꯡꯗ ꯅꯣꯡꯃꯇꯗꯤ ꯑꯩꯈꯣꯏ ꯄꯨꯟꯁꯦꯕ꯫ ꯑꯩꯈꯣꯏ ꯀꯔꯝ ꯍꯥꯏꯅ ꯏꯁꯂꯥꯝ ꯑꯁꯦ ꯍꯧꯔꯛꯈꯤꯕꯅꯣ? ꯃꯨꯁꯂꯤꯝꯁꯤꯡꯅ ꯐꯥꯎꯔꯝꯃꯤꯕ, ꯃꯨꯁꯂꯤꯝꯁꯤꯡꯅ ꯑꯋꯥꯡꯕ ꯊꯥꯛꯀꯤ ꯏꯖꯠ ꯂꯩ ꯐꯪꯉꯝꯃꯤꯕꯁꯤ ꯀꯔꯝꯍꯥꯏꯅꯅꯣ? ꯑꯩꯈꯣꯏꯗ ꯋꯥꯠꯂꯤꯕꯁꯤ ꯀꯔꯤꯅꯣ? ꯑꯩ ꯏꯁꯥꯗ ꯀꯔꯤ ꯋꯥꯠꯂꯤꯕꯅꯣ? ꯑꯩꯒꯤ ꯋꯥꯈꯜꯂꯣꯟꯁꯤꯅꯤ, ꯑꯩꯒꯤ ꯋꯥꯈꯜꯂꯣꯟꯁꯤ ꯆꯨꯝꯃꯤꯕ꯭ꯔꯥ? ꯑꯜꯂꯥꯍꯅ ꯌꯥꯕ ꯋꯥꯈꯜꯂꯣꯟꯂ, ꯔꯁꯨꯜꯅ ꯌꯥꯕ ꯋꯥꯈꯜꯂꯣꯟꯂ, ꯌꯥꯗꯕ꯭ꯔꯥ? ꯀꯔꯝꯍꯥꯏꯅ ꯇꯧꯁꯤꯒꯦ ꯍꯥꯏꯅ ꯁꯤꯒꯨꯝꯕꯁꯤꯒꯤ ꯗꯤꯁꯀꯁ ꯇꯧꯅꯕ, ꯈꯟꯅ ꯅꯩꯅꯅꯕꯒꯤꯗꯃꯛꯇꯁꯨ ꯑꯩꯈꯣꯏ ꯄꯨꯟꯁꯦꯕ, ꯄꯨꯟꯕ ꯇꯝꯁꯦꯕ꯫